ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤꯅ ꯁꯤꯃꯥ ꯈꯨꯃꯟ꯫ ꯋꯥꯔꯤ ꯑꯁꯤꯒꯤ ꯃꯃꯤꯡꯅ ꯔꯥꯖꯀꯨꯃꯥꯔꯤꯅ ꯃꯤꯅꯥꯏ ꯁꯥꯗꯨꯅ ꯂꯩꯕ꯫ ꯊꯥꯏꯅ ꯃꯃꯥꯡꯉꯩ ꯃꯇꯝ ꯑꯃꯗ ꯄꯣꯏꯔꯩ ꯀꯧꯕ ꯅꯤꯡꯊꯧ ꯑꯃꯅ ꯅꯤꯡꯊꯧ ꯑꯣꯏꯗꯨꯅ ꯄꯥꯜꯂꯝꯃꯤ꯫ ꯄꯣꯏꯔꯩ ꯅꯤꯡꯊꯧꯒꯤ ꯃꯍꯥꯔꯥꯅꯤ ꯑꯅꯤ ꯁꯨꯔꯝꯃꯤ꯫ ꯃꯍꯥꯔꯥꯅꯤ ꯑꯍꯟꯒꯤ ꯃꯃꯤꯡꯅ ꯌꯥꯏꯕꯤ, ꯑꯗꯨꯒ ꯃꯍꯥꯔꯥꯅꯤ ꯑꯇꯣꯝꯕꯤ ꯑꯗꯨꯒꯤ ꯃꯃꯤꯡꯅ ꯍꯤꯌꯥꯏꯅꯨ ꯍꯥꯏꯅ ꯀꯧꯔꯝꯃꯤ꯫ ꯃꯍꯥꯔꯥꯅꯤ ꯌꯥꯏꯕꯤ ꯑꯁꯦ ꯃꯕꯨꯛ ꯀꯌꯥ ꯐꯠꯂꯝꯗꯦ, ꯀꯂꯛ ꯃꯤꯍꯧ ꯆꯥꯎꯔꯝꯃꯤ꯫ ꯃꯍꯥꯔꯥꯅꯤ ꯌꯥꯏꯕꯤꯒ ꯅꯤꯡꯊꯧ ꯄꯣꯏꯔꯩꯒ ꯂꯨꯍꯣꯡꯈꯤꯕꯗꯤ ꯑꯍꯟꯁꯤꯡꯅ ꯍꯥꯏꯅꯗꯨꯅ ꯍꯣꯡꯈꯤꯕꯅꯤ꯫ ꯃꯍꯥꯔꯥꯅꯤ ꯍꯤꯌꯥꯏꯅꯨꯗꯤ ꯅꯤꯡꯊꯧꯅ ꯄꯥꯝꯖꯅ ꯂꯧꯔꯛꯈꯤ꯫ ꯅꯤꯡꯊꯧꯅꯁꯨ ꯍꯤꯌꯥꯏꯅꯨꯕꯨ ꯌꯥꯝꯅ ꯂꯨꯅ ꯇꯧꯔꯝꯃꯤ꯫ ꯅꯤꯡꯊꯧꯅ ꯍꯤꯌꯥꯏꯅꯨꯕꯨ ꯂꯨꯅ ꯇꯧꯕ ꯎꯔꯒ ꯃꯍꯥꯔꯥꯅꯤ ꯑꯍꯟ ꯌꯥꯏꯕꯤꯗꯣ ꯌꯥꯝꯅ ꯁꯥꯎꯅꯤꯡꯂꯝꯃꯤ꯫ ꯃꯍꯥꯔꯥꯅꯤ ꯌꯥꯏꯕꯤ ꯃꯥꯒꯤ ꯀꯥꯗ ꯋꯥꯈꯜ ꯈꯜꯂꯤ, "ꯏꯅꯤꯡꯊꯧꯅ ꯑꯩꯉꯣꯟꯗꯒꯤ ꯍꯤꯌꯥꯏꯅꯨꯕꯨꯅ ꯍꯦꯟꯅ ꯂꯨꯅ ꯇꯧꯏ꯫ ꯀꯔꯝꯅ ꯍꯤꯌꯥꯏꯅꯨ ꯑꯁꯤꯕꯨ ꯀꯣꯅꯨꯡ ꯑꯁꯤꯗꯒꯤ ꯇꯥꯟꯊꯣꯛꯈꯤꯒꯅꯤ?" ꯃꯍꯥꯔꯥꯅꯤ ꯌꯥꯏꯕꯤꯗꯣ ꯃꯇꯧ ꯀꯔꯝꯅ ꯍꯤꯌꯥꯏꯅꯨꯕꯨ ꯀꯣꯅꯨꯡ ꯑꯁꯤꯗꯒꯤ ꯇꯥꯟꯊꯣꯛꯈꯤꯕ ꯍꯥꯏꯗꯨꯅ ꯈꯜꯂꯒ ꯂꯩꯔꯝꯃꯤ꯫ ꯇꯥꯟꯖꯥꯗꯨꯗ ꯃꯍꯥꯔꯥꯅꯤ ꯌꯥꯏꯕꯤꯒꯤ ꯑꯆꯥꯟꯕꯤ ꯃꯅꯥꯏ ꯊꯝꯕꯥꯜꯗꯣ ꯆꯪꯂꯛꯏ꯫ "ꯏꯃꯥ ꯃꯍꯥꯔꯥꯅꯤ, ꯀꯩꯗꯧꯕꯤꯔꯒꯦ? ꯏꯃꯥ ꯃꯍꯥꯔꯥꯅꯤꯅ ꯋꯥꯈꯜ ꯅꯨꯡꯁꯨꯛ ꯅꯨꯡꯖꯥꯅꯅ ꯂꯩꯔꯝꯂꯤꯕꯗꯤ?" "ꯊꯝꯕꯥꯜ, ꯅꯃꯥ ꯃꯍꯥꯔꯥꯅꯤ ꯑꯩꯍꯥꯛ ꯑꯁꯦ ꯋꯥꯈꯜ ꯅꯨꯡꯉꯥꯏꯐꯝ ꯈꯪꯗ꯭ꯔꯦ꯫" "ꯀꯔꯤꯒꯤꯅꯣ ꯏꯃꯥ ꯃꯍꯥꯔꯥꯅꯤ? ꯅꯅꯥꯏ ꯅꯨꯄꯤꯗ ꯏꯃꯥ ꯃꯍꯥꯔꯥꯅꯤꯒꯤ ꯅꯨꯡꯉꯥꯏꯇꯕ ꯑꯗꯣ ꯍꯥꯏꯕꯤꯌꯨ꯫ ꯅꯅꯥꯏ ꯅꯨꯄꯤ ꯀꯣꯛꯍꯟꯕ ꯉꯝꯕ꯭ꯔꯥ ꯂꯥꯏꯕꯛ ꯌꯦꯡꯖꯒꯦ꯫" "ꯊꯝꯕꯥꯜ, ꯅꯪꯁꯨ ꯈꯪꯂꯤꯕꯗꯨꯅꯤ, ꯏꯅꯤꯡꯊꯧꯅ ꯑꯩꯉꯣꯟꯗꯒꯤ ꯍꯤꯌꯥꯏꯅꯨꯕꯨꯅ ꯍꯦꯟꯅ ꯅꯨꯡꯁꯤ ꯍꯥꯏꯕ꯫ ꯃꯁꯤꯗꯕꯨ ꯑꯩꯅ ꯀꯔꯝꯅ ꯍꯔꯥꯎ ꯅꯨꯡꯉꯥꯏꯅ ꯂꯩꯒꯗꯧꯔꯤꯕꯅꯣ? ꯑꯩꯅ ꯄꯥꯝꯕꯗꯤ ꯏꯅꯤꯡꯊꯧꯅ ꯑꯩꯕꯨ ꯍꯦꯟꯅ ꯅꯨꯡꯁꯤꯕꯤꯕꯗꯨꯅꯤ꯫" ꯊꯝꯕꯥꯜ ꯅꯣꯛꯂꯗꯨꯅ, "ꯏꯃꯥ ꯃꯍꯥꯔꯥꯅꯤ, ꯑꯗꯨꯒꯤꯗꯤ ꯄꯦꯅꯥꯃꯨꯛ ꯂꯥꯏ ꯋꯥꯄꯣꯠꯅꯤꯗ꯫" "ꯑꯦ, ꯃꯇꯧ ꯀꯔꯝꯅ?" "ꯂꯩꯕꯥꯛ ꯑꯁꯤꯗ ꯍꯩꯔ ꯍꯩꯔꯕ ꯑꯃꯥꯏꯕ ꯑꯃꯥꯏꯕꯤ ꯀꯌꯥ ꯂꯩꯔꯤ꯫ ꯑꯃꯥꯏꯕꯤ ꯑꯃ ꯇꯥꯟꯅꯗꯨꯅ ꯃꯍꯥꯔꯥꯅꯤ ꯑꯇꯣꯝꯕꯤ ꯑꯁꯦ ꯃꯥꯡꯍꯟꯈ꯭ꯔꯒ ꯂꯣꯏꯔꯦꯗꯅ, ꯏꯃꯥ ꯃꯍꯥꯔꯥꯅꯤ꯫" ꯌꯥꯏꯕꯤ ꯋꯥꯈꯜ ꯉꯥꯏꯍꯥꯛ ꯈꯟꯗꯨꯅ, "ꯊꯝꯕꯥꯜ, ꯅꯪꯅ ꯍꯥꯏꯔꯤꯕꯗꯨꯅ ꯐꯔꯅꯤ꯫ ꯃꯍꯥꯔꯥꯅꯤ ꯍꯤꯌꯥꯏꯅꯨꯗꯒꯤ ꯑꯩꯅ ꯍꯦꯟꯅ ꯅꯨꯡꯁꯤꯅꯕ ꯑꯃꯥꯏꯕꯤ ꯇꯝꯄꯥꯛꯀ ꯇꯥꯟꯅꯔꯨꯔꯁꯤ꯫" ꯑꯁꯨꯝꯅ ꯌꯥꯏꯕꯤꯒ ꯊꯝꯕꯥꯜꯒꯗꯣ ꯑꯃꯥꯏꯕꯤ ꯇꯝꯄꯥꯛꯀꯤ ꯃꯅꯥꯛꯇ ꯂꯥꯛꯂꯝꯃꯤ꯫ ꯇꯝꯄꯥꯛ ꯃꯥꯁꯨ ꯃꯥꯒꯤ ꯂꯥꯏꯁꯪꯒꯤ ꯂꯥꯏ ꯈꯨꯔꯨꯝꯗꯨꯅ ꯂꯩꯔꯝꯃꯤ꯫ ꯃꯍꯥꯔꯥꯅꯤ ꯂꯥꯛꯄꯗꯨ ꯎꯕꯗ ꯍꯔꯥꯎ ꯍꯔꯥꯎ ꯀꯧꯔꯝꯃꯤ꯫ "ꯏꯃꯥ ꯃꯍꯥꯔꯥꯅꯤꯅ ꯉꯁꯤ ꯏꯊꯥ ꯊꯥꯖꯗꯅ ꯑꯃꯥꯏꯕꯤ ꯑꯩꯒꯤ ꯏꯅꯥꯛꯇ ꯂꯦꯡꯕꯤꯔꯛꯄꯕꯨ ꯀꯔꯤꯅ ꯁꯦꯕꯥ ꯇꯧꯖꯒꯅꯤ ꯇꯧꯔꯤꯕꯁꯤꯗꯤ?" ꯌꯥꯏꯕꯤ ꯇꯝꯄꯥꯛꯇ ꯌꯦꯡꯗꯨꯅ, "ꯏꯃꯥ ꯑꯃꯥꯏꯕꯤꯒ ꯋꯥ ꯑꯃꯇ ꯇꯥꯟꯅꯒꯦ ꯍꯥꯏꯗꯨꯅ ꯂꯥꯛꯂꯤꯕꯅꯤ꯫" ꯇꯝꯄꯥꯛ ꯃꯥꯁꯨ ꯈꯪꯏ, ꯃꯍꯥꯔꯥꯅꯤ ꯌꯥꯏꯕꯤꯅ ꯂꯦꯡꯂꯛꯂꯤꯕꯁꯦ ꯑꯆꯝꯕ ꯊꯕꯛꯇꯤ ꯑꯣꯏꯔꯝꯂꯔꯣꯏ ꯍꯥꯏꯕ꯫ ꯇꯝꯄꯥꯛ ꯀꯔꯤꯁꯨ ꯈꯪꯗꯕ ꯁꯥꯗꯨꯅ, "ꯍꯦꯛꯇ ꯇꯥꯟꯅꯁꯤ ꯌꯥꯏꯌꯦ, ꯏꯃꯥ ꯃꯍꯥꯔꯥꯅꯤ꯫" ꯌꯥꯏꯕꯤꯅ, "ꯁꯨꯃꯥꯏꯅ ꯇꯧꯕꯅꯦ, ꯏꯅꯤꯡꯊꯧꯅ ꯑꯩꯉꯣꯟꯗꯒꯤ ꯃꯍꯥꯔꯥꯅꯤ ꯑꯇꯣꯝꯕꯤ ꯍꯤꯌꯥꯏꯅꯨꯕꯨꯅ ꯍꯦꯟꯅ ꯂꯨꯅ ꯇꯧꯏ꯫ ꯏꯅꯤꯡꯊꯧꯅ ꯃꯍꯥꯔꯥꯅꯤ ꯍꯤꯌꯥꯏꯅꯨꯕꯨ ꯅꯨꯡꯁꯤꯗꯅꯕ ꯅꯪꯅ ꯈꯔ ꯇꯧꯕꯤꯌꯨ ꯍꯥꯏꯒꯦ ꯍꯥꯏꯗꯨꯅ ꯂꯥꯛꯂꯤꯕꯅꯤ꯫ ꯅꯪꯒꯤ ꯑꯋꯥꯃꯟ ꯃꯍꯥꯔꯥꯅꯤ ꯑꯩꯅ ꯃꯇꯤꯛ ꯆꯥꯅ ꯄꯤꯒꯅꯤ꯫" ꯑꯃꯥꯏꯕꯤ ꯇꯝꯄꯥꯛ ꯑꯁꯦ ꯃꯤꯒꯤ ꯐꯠꯇꯅꯕ ꯇꯧꯕ ꯑꯃꯥꯏꯕꯤ ꯑꯃꯗꯤ ꯅꯠꯇꯦ, ꯑꯗꯨꯕꯨ ꯃꯍꯥꯔꯥꯅꯤꯅ ꯍꯥꯏꯔꯕꯅꯤꯅ ꯃꯍꯥꯛ ꯉꯝꯃꯣꯏ ꯍꯥꯏꯗꯨꯅ ꯆꯦꯟꯕ ꯌꯥꯔꯔꯣꯏ ꯍꯥꯏꯕ ꯃꯍꯥꯛ ꯈꯪꯏ꯫ ꯇꯝꯄꯥꯛꯅ ꯇꯨꯃꯤꯟꯅ ꯂꯩꯈꯤꯕꯗꯨ ꯎꯕꯗ ꯊꯝꯕꯥꯜꯅ, "ꯏꯃꯥ ꯑꯃꯥꯏꯕꯤ, ꯂꯥꯛꯂꯤꯕꯁꯦ ꯂꯩꯕꯥꯛ ꯑꯁꯤꯒꯤ ꯃꯍꯥꯔꯥꯅꯤꯅꯤ꯫ ꯏꯃꯥ ꯑꯃꯥꯏꯕꯤꯅ ꯄꯥꯝꯕ ꯁꯅꯥ ꯂꯨꯄꯥ ꯈꯨꯗꯤꯡꯃꯛ ꯍꯥꯏꯌꯨ, ꯃꯍꯥꯔꯥꯅꯤꯅ ꯄꯤꯖꯒꯅꯤ꯫" ꯇꯝꯄꯥꯛ ꯁꯣꯔ ꯁꯥꯡꯅ ꯍꯣꯟꯊꯗꯨꯅ, "ꯐꯔꯦ, ꯏꯃꯥ ꯃꯍꯥꯔꯥꯅꯤꯅ ꯍꯥꯏꯕꯗꯣ ꯑꯩ ꯇꯧꯔꯒꯦ꯫ ꯑꯗꯨꯕꯨ ꯏꯃꯥ ꯃꯍꯥꯔꯥꯅꯤ, ꯊꯕꯛ ꯑꯁꯦ ꯌꯥꯝꯅ ꯆꯦꯛꯁꯤꯟꯅ ꯇꯧꯗꯕꯗꯤ ꯌꯥꯔꯣꯏ꯫ ꯏꯅꯤꯡꯊꯧꯅ ꯍꯦꯛ ꯈꯪꯈꯤꯕꯗ ꯁꯤꯕꯒꯤ ꯗꯟꯗꯤ ꯐꯪꯒꯗꯧꯔꯤꯕꯅꯤ꯫" ꯌꯥꯏꯕꯤ ꯍꯔꯥꯎꯅ, "ꯈꯪꯂꯣꯏꯗ ꯏꯃꯥ ꯃꯥꯏꯕꯤ꯫" ꯑꯁꯨꯝꯅ ꯍꯥꯏꯅꯔꯗꯨꯅ ꯇꯝꯄꯥꯛꯅ ꯁꯦꯝ ꯑꯃꯗ ꯂꯥꯏꯔꯣꯟ ꯁꯣꯜꯂꯤ꯫ ꯁꯦꯝ ꯑꯗꯨꯕꯨ ꯃꯍꯥꯔꯥꯅꯤ ꯌꯥꯏꯕꯤꯗ ꯄꯤꯔꯝꯃꯤ꯫ "ꯏꯃꯥ ꯃꯍꯥꯔꯥꯅꯤ, ꯁꯦꯝ ꯑꯁꯦ ꯏꯅꯤꯡꯊꯧꯗ ꯄꯤꯖꯕꯤꯌꯨ꯫ ꯊꯕꯛ ꯑꯁꯦ ꯆꯦꯛꯁꯤꯟꯅ ꯇꯧꯕꯤꯌꯨ꯫ ꯁꯦꯝ ꯑꯁꯦ ꯑꯇꯣꯞꯄꯅ ꯆꯥꯕ ꯌꯥꯕ ꯅꯠꯇꯦ꯫" ꯌꯥꯏꯕꯤꯁꯨ ꯑꯃꯥꯏꯕꯤ ꯇꯝꯄꯥꯛꯅ ꯄꯤꯔꯛꯂꯤꯕ ꯁꯦꯝ ꯑꯗꯣ ꯂꯧꯔꯝꯃꯤ꯫ ꯁꯦꯝ ꯑꯗꯨꯕꯨ ꯃꯐꯝ ꯆꯥꯅ ꯍꯥꯞꯂꯝꯃꯤ꯫ ꯌꯥꯏꯕꯤ ꯍꯔꯥꯎꯅ ꯁꯅꯥꯒꯤ ꯁꯦꯟꯌꯦꯛ ꯌꯥꯎꯕ ꯈꯧꯖꯥꯎ ꯑꯃ ꯄꯤꯔꯝꯗꯨꯅ ꯑꯆꯥꯟꯕꯤ ꯃꯅꯥꯏꯅꯨꯕꯤ ꯊꯝꯕꯥꯜꯒ ꯀꯣꯅꯨꯡꯗ ꯑꯃꯨꯛ ꯍꯟꯈꯤꯔꯝꯃꯤ꯫ ꯇꯝꯄꯥꯛ ꯃꯈꯣꯏꯅ ꯆꯠꯈꯤꯕꯗꯨ ꯌꯦꯡꯗꯨꯅ ꯂꯩꯍꯧꯏ꯫ ꯇꯥꯟꯖꯥ ꯑꯗꯨꯗ ꯑꯃꯥꯏꯕꯤ ꯇꯝꯄꯥꯛꯀꯤ ꯃꯆꯥꯅꯨꯄꯤ ꯇꯝꯅꯥꯗꯣ ꯏꯃꯨꯡꯗꯒꯤ ꯁꯥꯎꯅ ꯊꯣꯛꯂꯛꯇꯨꯅ, "ꯏꯃꯥ, ꯏꯃꯥꯅ ꯉꯁꯤ ꯇꯧꯔꯤꯕꯁꯤꯕꯨ ꯀꯔꯤꯅꯣ?" "ꯏꯃꯥꯒꯤ ꯇꯝꯅꯥ, ꯏꯃꯥꯅ ꯀꯔꯤ ꯇꯧꯔꯒꯦ? ꯏꯆꯥꯅ ꯏꯃꯥꯗ ꯑꯗꯨꯛ ꯌꯥꯝꯅ ꯁꯥꯎꯔꯤꯕ ꯑꯗꯨꯕꯣ? ꯀꯔꯤꯒꯤꯅꯣ ꯏꯃꯥꯅ ꯐꯠꯇꯕ ꯊꯕꯛ ꯑꯁꯤꯕꯨ ꯇꯧꯔꯤꯕ? ꯏꯃꯥꯅ ꯅꯆꯥꯗ ꯐꯠꯇꯕ ꯊꯕꯛ ꯇꯧꯒꯅꯨ ꯍꯥꯏꯅ ꯇꯠꯇꯅ ꯍꯥꯏꯔꯒ ꯉꯁꯤ ꯀꯔꯤꯒꯤ ꯏꯃꯥꯅ ꯑꯁꯨꯛ ꯐꯠꯇꯕ ꯊꯕꯛ ꯑꯁꯦ ꯇꯧꯔꯤꯕꯅꯣ?" ꯇꯝꯄꯥꯛ ꯃꯆꯥꯅꯨꯄꯤꯗ ꯌꯦꯡꯗꯨꯅ, "ꯏꯃꯥꯕꯨ ꯀꯔꯤꯗ ꯐꯠꯇꯕ ꯊꯕꯛ ꯇꯧꯔꯒꯦ ꯏꯕꯦꯝꯃ? ꯏꯃꯥ ꯃꯍꯥꯔꯥꯅꯤ ꯑꯍꯟꯒ ꯏꯃꯥꯒ ꯁꯥꯟꯅꯈꯤꯕ ꯋꯥꯔꯤ ꯄꯨꯝꯕ ꯅꯆꯥꯁꯨ ꯂꯣꯏꯅ ꯇꯥꯖꯍꯧꯏ꯫" ꯇꯝꯄꯥꯛ ꯅꯣꯛꯇꯨꯅ, "ꯑꯗꯨꯒꯤ ꯑꯣꯏꯔꯦ ꯏꯆꯥꯅ ꯁꯥꯎꯔꯤꯕ ꯑꯁꯤꯗꯤ꯫ ꯏꯃꯥ ꯋꯥ ꯍꯥꯏꯒꯦ, ꯃꯨꯟꯅ ꯇꯥꯎꯀꯣ꯫ ꯏꯃꯥꯅ ꯄꯤꯈ꯭ꯔꯤꯕ ꯁꯦꯝ ꯑꯗꯣ ꯏꯅꯤꯡꯊꯧꯅ ꯃꯍꯥꯔꯥꯅꯤ ꯑꯇꯣꯝꯕꯤꯕꯨ ꯅꯨꯡꯁꯤꯔꯛꯇꯅꯕ ꯁꯦꯝ ꯅꯠꯇꯦ, ꯍꯦꯟꯅ ꯅꯨꯡꯁꯤꯅꯕ ꯂꯩꯋꯥ ꯌꯥꯎꯔꯕ ꯁꯦꯝꯅꯤ꯫ ꯃꯍꯥꯔꯥꯅꯤ ꯌꯥꯏꯕꯤ ꯑꯁꯦ ꯀꯔꯝꯕ ꯃꯤꯅꯣ ꯍꯥꯏꯕ ꯏꯃꯥꯅ ꯌꯥꯝꯅ ꯃꯨꯟꯅ ꯈꯪꯉꯤ꯫ ꯃꯥꯒꯤ ꯊꯕꯛ ꯑꯁꯦ ꯏꯃꯥꯅ ꯉꯝꯃꯣꯏ ꯍꯥꯏꯗꯨꯅ ꯆꯦꯟꯕꯗ ꯏꯃꯥ ꯏꯆꯥꯗ ꯈꯨꯗꯣꯡꯊꯤꯕ ꯇꯥꯒꯗꯧꯔꯤꯕꯅꯤ꯫ ꯑꯗꯨꯅ ꯏꯃꯥꯅ ꯂꯤꯟꯁꯨ ꯁꯤꯗꯅꯕ, ꯆꯩꯁꯨꯁꯨ ꯇꯦꯛꯇꯅꯕ ꯇꯧꯔꯤꯕꯅꯤꯅꯦ꯫ ꯑꯁꯦꯡꯕꯅꯤ, ꯏꯃꯥ ꯃꯍꯥꯔꯥꯅꯤ ꯑꯍꯟꯁꯦ ꯀꯂꯛ ꯃꯤꯍꯧ ꯌꯥꯝꯅ ꯆꯥꯎꯏꯀꯣ ꯏꯃꯥ꯫ ꯑꯩꯗꯤ ꯁꯨꯛꯅꯨꯡ ꯍꯦꯛ ꯅꯨꯡꯁꯤꯗꯦ꯫ ꯃꯍꯥꯔꯥꯅꯤ ꯑꯇꯣꯝꯕꯤ ꯍꯤꯌꯥꯏꯅꯨꯅ ꯍꯦꯟꯅ ꯅꯨꯡꯁꯤ꯫ ꯃꯥꯗꯤ ꯏꯆꯝ ꯆꯝꯃꯦ꯫ ꯃꯍꯥꯔꯥꯅꯤꯅꯤ ꯍꯥꯏꯗꯨꯅ ꯅꯥꯄꯜ ꯇꯧꯗꯦ꯫ ꯏꯃꯥꯒꯤ ꯇꯝꯅꯥ, ꯌꯥꯔꯦ ꯇꯣꯛꯑꯣ꯫ ꯃꯤꯅ ꯇꯥꯈ꯭ꯔꯕꯗꯤ ꯏꯃꯥ ꯏꯆꯥ ꯑꯋꯥꯐꯝꯗ ꯇꯥꯒꯅꯤ꯫ ꯑꯗꯨꯒꯤ ꯁꯔꯨꯛ ꯏꯪꯈꯣꯜꯗꯒꯤ ꯅꯨꯃꯤꯗꯥꯡꯒꯤ ꯏꯟꯁꯥꯡꯗꯣ ꯍꯦꯛꯂꯨꯔꯣ ꯆꯠꯂꯣ꯫ ꯍꯣꯏ ꯏꯃꯥ꯫ ꯁꯣꯝꯗꯅ ꯅꯤꯡꯊꯧꯒ ꯃꯍꯥꯔꯥꯅꯤꯒꯗꯣ ꯀꯣꯅꯨꯡꯒꯤ ꯂꯩꯀꯣꯜꯗ ꯐꯝꯗꯨꯅ ꯅꯣꯛ ꯅꯣꯛꯇꯨꯅ ꯋꯥꯔꯤ ꯁꯥꯔꯤ꯫ ꯃꯇꯧꯗꯨ ꯃꯍꯥꯔꯥꯅꯤ ꯑꯍꯟ ꯌꯥꯏꯕꯤꯅꯁꯨ ꯎꯔꯝꯃꯤ꯫ ꯃꯇꯧꯗꯨ ꯎꯕꯗ ꯌꯥꯏꯕꯤ ꯃꯄꯨꯛꯅꯤꯡꯗ ꯑꯁꯨꯝꯅ ꯈꯜꯂꯤ, "ꯅꯣꯛꯑꯣ, ꯅꯣꯛꯑꯣ, ꯀꯌꯥꯝ ꯀꯨꯏꯅ ꯅꯣꯛꯄꯒꯦ ꯍꯥꯏꯕꯗꯣ ꯌꯦꯡꯕ ꯇꯥꯔꯦꯗꯅ꯫" ꯑꯁꯤ ꯈꯟꯗꯨꯅ ꯆꯪꯈꯤ꯫ ꯌꯥꯏꯕꯤꯅ ꯃꯤ ꯊꯥꯗꯨꯅ ꯃꯄꯨꯔꯣꯏꯕ ꯅꯤꯡꯊꯧꯕꯨ ꯀꯧꯍꯜꯂꯝꯃꯤ꯫ ꯄꯣꯏꯔꯩ ꯅꯤꯡꯊꯧꯁꯨ ꯃꯥꯒꯤ ꯅꯨꯄꯤꯅ ꯀꯧꯕ ꯑꯗꯨꯗ ꯂꯥꯛꯂꯝꯃꯤ꯫ "ꯃꯍꯥꯔꯥꯅꯤ, ꯅꯪꯕꯨ ꯀꯔꯤ ꯇꯧꯔꯕꯒꯦ? ꯅꯤꯡꯊꯧ ꯑꯩꯕꯨ ꯂꯥꯛꯇꯕ ꯌꯥꯗꯦ ꯍꯥꯏꯗꯨꯅ ꯀꯧꯔꯤꯕꯗꯤ?" "ꯏꯅꯤꯡꯊꯧ, ꯅꯅꯥꯏ ꯅꯨꯄꯤ ꯂꯥꯏ ꯈꯨꯔꯨꯝꯕ ꯆꯠꯆꯔꯨꯕꯅꯤ꯫ ꯑꯗꯨꯗ ꯑꯃꯥꯏꯕꯤ ꯑꯃ ꯊꯦꯡꯅꯗꯨꯅ ꯏꯅꯤꯡꯊꯧꯒꯤ ꯄꯥꯡꯒꯜ ꯑꯁꯦ ꯀꯟꯅꯅꯕ ꯁꯦꯝ ꯑꯁꯤ ꯄꯤꯖꯧ ꯍꯥꯏꯅ ꯍꯥꯏꯔꯛꯏ꯫" ꯄꯣꯏꯔꯩ ꯅꯤꯡꯊꯧꯁꯨ ꯃꯍꯥꯔꯥꯅꯤ ꯌꯥꯏꯕꯤꯅ ꯍꯥꯏꯔꯤꯕ ꯋꯥ ꯑꯗꯨꯗ ꯊꯥꯖꯗꯨꯅ ꯁꯦꯝ ꯑꯗꯨꯕꯨ ꯆꯥꯔꯝꯃꯤ꯫ ꯅꯤꯡꯊꯧꯅ ꯁꯦꯝ ꯑꯗꯨꯕꯨ ꯆꯥꯕ ꯎꯔꯒ ꯃꯍꯥꯔꯥꯅꯤ ꯌꯥꯏꯕꯤꯗꯤ ꯃꯕꯨꯛꯅꯤꯡ ꯃꯅꯨꯡꯗ ꯑꯈꯥꯕ ꯃꯤꯅꯣꯛ ꯑꯃ ꯅꯣꯛꯂꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯃꯍꯥꯔꯥꯅꯤ ꯑꯍꯟ ꯌꯥꯏꯕꯤꯒ ꯃꯍꯥꯔꯥꯅꯤ ꯍꯤꯌꯥꯏꯅꯨꯒꯗꯣ ꯊꯥ ꯂꯦꯞꯂꯝꯃꯤ꯫ ꯃꯍꯥꯔꯥꯅꯤ ꯌꯥꯏꯕꯤꯗꯣ ꯃꯍꯥꯔꯥꯅꯤ ꯍꯤꯌꯥꯏꯅꯨꯅ ꯊꯥ ꯂꯦꯞꯂꯦ ꯇꯥꯕꯗ ꯌꯥꯝꯅ ꯁꯥꯎꯅꯤꯡꯂꯝꯃꯤ꯫ ꯌꯥꯏꯕꯤ ꯃꯥꯒꯤ ꯀꯥꯗ ꯆꯪꯂꯛꯇꯨꯅ ꯂꯩꯔꯤꯕ ꯄꯣꯠꯆꯩꯁꯤꯡ ꯑꯗꯣ ꯆꯩꯈꯥꯏꯔꯝꯃꯤ꯫ ꯇꯥꯟꯖꯥꯗꯨꯗ ꯊꯝꯕꯥꯜꯁꯨ ꯆꯪꯂꯛꯏ꯫ ꯊꯝꯕꯥꯜꯅ ꯃꯍꯥꯔꯥꯅꯤꯕꯨ ꯈꯥꯝꯂꯗꯨꯅ, "ꯏꯃꯥ ꯃꯍꯥꯔꯥꯅꯤ, ꯀꯔꯤꯅꯣ ꯇꯧꯔꯤꯕ ꯑꯁꯤꯕꯣ?" "ꯊꯝꯕꯥꯜ, ꯅꯪ ꯑꯩꯕꯨ ꯈꯥꯝꯒꯅꯨ꯫" "ꯏꯃꯥ ꯃꯍꯥꯔꯥꯅꯤ, ꯑꯃꯨꯛꯇ ꯁꯧꯒꯠꯄꯤꯈꯤꯒꯅꯨ꯫ ꯀꯔꯤ ꯇꯧꯕ ꯌꯥꯕꯒꯦ ꯍꯥꯏꯕꯗꯣ ꯈꯟꯅꯁꯦ꯫" "ꯍꯧꯖꯤꯛꯄꯨ ꯀꯔꯤꯅꯣ ꯇꯧꯒꯗꯧꯔꯤꯕꯁꯤꯕꯣ? ꯊꯝꯕꯥꯜ, ꯍꯧꯖꯤꯛ ꯃꯇꯝ ꯍꯦꯟꯈ꯭ꯔꯦ꯫ ꯃꯍꯥꯔꯥꯅꯤ ꯍꯤꯌꯥꯏꯅꯨꯅ ꯃꯆꯥ ꯄꯣꯛꯈ꯭ꯔꯕꯗꯤ ꯅꯤꯡꯊꯧꯅ ꯃꯍꯥꯔꯥꯅꯤ ꯍꯤꯌꯥꯏꯅꯨꯕꯨ ꯑꯃꯨꯛꯀ ꯍꯦꯟꯅ ꯅꯨꯡꯁꯤꯈ꯭ꯔꯒꯅꯤ꯫" "ꯏꯃꯥ ꯃꯍꯥꯔꯥꯅꯤ, ꯃꯍꯥꯔꯥꯅꯤ ꯍꯤꯌꯥꯏꯅꯨꯅ ꯅꯧꯄꯨꯔꯤꯕ ꯅꯋꯥ ꯑꯁꯦ ꯇꯥꯏꯕꯪ ꯐꯥꯎꯗ꯭ꯔꯤꯉꯩꯗ ꯍꯥꯠꯇꯣꯛꯂꯒ ꯂꯣꯏꯔꯦ꯫ ꯑꯗꯨꯒꯤꯗꯃꯛꯇ ꯀꯔꯤꯁꯨ ꯋꯥꯕꯤꯒꯅꯨ꯫" "ꯃꯇꯧ ꯀꯔꯝꯅ ꯃꯍꯥꯔꯥꯅꯤ ꯍꯤꯌꯥꯏꯅꯨꯅ ꯅꯧꯄꯨꯔꯤꯕ ꯑꯉꯥꯡ ꯑꯁꯦ ꯍꯥꯠꯀꯅꯤ?" "ꯏꯃꯥ ꯃꯍꯥꯔꯥꯅꯤ, ꯑꯗꯨꯒꯤꯗꯤ ꯌꯥꯝꯅ ꯂꯥꯏꯕ ꯊꯕꯛꯅꯤ꯫ ꯑꯩꯅ ꯃꯍꯥꯔꯥꯅꯤ ꯍꯤꯌꯥꯏꯅꯨꯒꯤ ꯆꯥꯅꯕꯗ ꯍꯨ ꯍꯥꯞꯇꯨꯅ ꯄꯤꯖꯒꯅꯤ꯫ ꯍꯨ ꯑꯗꯨꯒꯤ ꯃꯌꯥꯏ ꯑꯗꯨꯅ ꯃꯍꯥꯔꯥꯅꯤ ꯍꯤꯌꯥꯏꯅꯨꯅ ꯅꯧꯄꯨꯔꯤꯕ ꯑꯉꯥꯡ ꯑꯗꯣ ꯁꯣꯏꯗꯅ ꯁꯤꯒꯅꯤ꯫" ꯌꯥꯏꯕꯤ ꯊꯝꯕꯥꯜꯗ ꯌꯦꯡꯗꯨꯅ, "ꯊꯝꯕꯥꯜ, ꯅꯪꯅ ꯍꯥꯏꯔꯤꯕ ꯑꯗꯣ ꯌꯥꯏ꯫ ꯅꯪꯅ ꯊꯕꯛ ꯑꯗꯨꯕꯨ ꯃꯥꯏ ꯄꯥꯛꯅ ꯄꯥꯡꯊꯣꯛꯄꯗ ꯁꯅꯥ ꯈꯧꯖꯥꯎ ꯃꯉꯥ ꯄꯤꯒꯅꯤ꯫" ꯊꯝꯕꯥꯜ ꯃꯥꯗꯤ ꯃꯍꯥꯔꯥꯅꯤꯅ ꯁꯅꯥ ꯈꯧꯖꯥꯎ ꯃꯉꯥ ꯄꯤꯅꯤ ꯍꯥꯏꯕ ꯑꯗꯨꯗ ꯌꯥꯝꯅ ꯍꯔꯥꯎꯔꯝꯃꯤ꯫ ꯀꯣꯅꯨꯡ ꯑꯗꯨꯗ ꯂꯩꯔꯤꯕ ꯃꯤ ꯑꯌꯥꯝꯕ ꯃꯍꯥꯔꯥꯅꯤ ꯍꯤꯌꯥꯏꯅꯨꯕꯨ ꯌꯥꯝꯅ ꯅꯨꯡꯁꯤꯔꯝꯃꯤ꯫ ꯃꯍꯥꯔꯥꯅꯤ ꯍꯤꯌꯥꯏꯅꯨꯒꯤ ꯃꯅꯥꯏ ꯅꯨꯄꯤ ꯑꯃꯅ ꯃꯍꯥꯔꯥꯅꯤ ꯍꯤꯌꯥꯏꯅꯨ ꯊꯥ ꯂꯦꯞꯂꯦ ꯇꯥꯕꯗ ꯃꯈꯣꯏꯗ ꯄꯥꯟꯕ ꯍꯩ ꯔꯥ ꯃꯌꯥꯝ ꯑꯃ ꯄꯨꯗꯨꯅ ꯂꯥꯛꯏ꯫ ꯂꯩꯃꯅ, "ꯏꯃꯥ ꯃꯍꯥꯔꯥꯅꯤꯅ ꯆꯥꯅꯕ ꯏꯪꯈꯣꯜꯗꯒꯤ ꯄꯥꯟꯕ ꯍꯩ ꯔꯥ ꯈꯔꯗꯪ ꯄꯨꯖꯔꯛꯄꯅꯤ꯫" ꯍꯤꯌꯥꯏꯅꯨ ꯍꯔꯥꯎꯅ, "ꯍꯩꯃꯥ, ꯍꯩ ꯄꯨꯔꯛꯑꯦ ꯍꯥꯏꯕ꯭ꯔꯣ? ꯀꯗꯥꯏ ꯀꯗꯥꯏ?" ꯍꯩ ꯑꯗꯨꯕꯨ ꯄꯨꯊꯣꯛꯇꯨꯅ ꯆꯥꯔꯝꯃꯤ꯫ ꯃꯍꯥꯔꯥꯅꯤ ꯍꯤꯌꯥꯏꯅꯨꯅ ꯂꯩꯔꯤꯕ ꯃꯤꯁꯤꯡ ꯑꯗꯨꯁꯨ ꯍꯩ ꯆꯥꯁꯤ ꯍꯥꯏꯗꯨꯅ ꯀꯧꯁꯤꯜꯂꯝꯃꯤ꯫ ꯃꯈꯣꯏ ꯄꯨꯟꯅ ꯆꯥꯔꯝꯃꯤ꯫ ꯃꯍꯥꯔꯥꯅꯤ ꯍꯤꯌꯥꯏꯅꯨꯅ, "ꯑꯩꯗꯤ ꯀꯣꯅꯨꯡꯗ ꯊꯣꯡꯕ ꯆꯥꯛ ꯑꯦꯟꯁꯥꯡꯁꯦ ꯌꯥꯝꯅ ꯆꯥꯅꯤꯡꯗꯦ꯫ ꯑꯗꯨꯅ ꯂꯩꯃ, ꯍꯌꯦꯡꯗꯤ ꯁꯧꯒ꯭ꯔꯤ ꯊꯣꯡꯂꯒ ꯀꯥꯡꯍꯧ ꯑꯃ ꯉꯧꯔꯒ ꯄꯨꯔꯛꯎꯀꯣ꯫" "ꯏꯃꯥ ꯃꯍꯥꯔꯥꯅꯤꯅ ꯍꯥꯏꯔꯤꯕꯗꯣ ꯑꯩꯈꯣꯏꯒꯤꯗꯤ ꯂꯥꯏꯕꯛ ꯌꯥꯝꯅ ꯐꯕꯅꯤ꯫ ꯑꯗꯨꯗ ꯂꯥꯏꯔꯕ ꯑꯩꯈꯣꯏꯒꯤ ꯆꯥꯛ ꯏꯟꯁꯥꯡ ꯑꯗꯨꯕꯨ ꯏꯃꯥ ꯃꯍꯥꯔꯥꯅꯤꯅ ꯆꯥꯕ ꯍꯩꯅꯕꯤꯒꯗ꯭ꯔꯥꯅꯦ?" "ꯀꯔꯤꯒꯤ ꯍꯩꯅꯔꯣꯏꯗꯧꯔꯤꯕꯅꯣ? ꯂꯥꯏꯔ ꯏꯅꯥꯛ ꯈꯨꯟꯕ ꯆꯞ ꯃꯥꯟꯅꯩ꯫ ꯍꯌꯦꯡ ꯁꯣꯏꯗꯅ ꯄꯨꯔꯛꯎꯀꯣ꯫" "ꯍꯣꯏ ꯏꯃꯥ ꯃꯍꯥꯔꯥꯅꯤ, ꯅꯅꯥꯏ ꯄꯨꯖꯔꯛꯀꯦ꯫" ꯑꯁꯨꯝꯅ ꯍꯩ ꯑꯗꯣ ꯆꯥꯔꯦ꯫ ꯃꯊꯪꯒꯤ ꯅꯨꯃꯤꯠꯅꯤ ꯊꯝꯕꯥꯜꯗꯣ ꯆꯥꯛꯊꯣꯡꯕꯤ ꯃꯌꯥꯝꯅ ꯆꯥꯛ ꯊꯣꯡꯂꯤꯕ ꯑꯗꯨꯗ ꯆꯪꯉꯛꯇꯨꯅ ꯃꯤꯔꯛ ꯅꯥꯔꯛ ꯌꯦꯡꯗꯨꯅ ꯃꯍꯥꯔꯥꯅꯤ ꯍꯤꯌꯥꯏꯅꯨꯅ ꯆꯥꯅꯕ ꯆꯥꯂꯨꯛ ꯐꯖꯅ ꯁꯦꯝꯗꯨꯅ ꯂꯩꯔꯤꯕ ꯑꯗꯨꯗ ꯃꯥꯅ ꯐꯤꯖꯤꯗ ꯌꯦꯞꯇꯨꯅ ꯄꯨꯔꯛꯂꯤꯕ ꯍꯨ ꯑꯗꯣ ꯍꯥꯞꯂꯝꯃꯤ꯫ ꯑꯗꯨꯒ ꯀꯔꯤꯁꯨ ꯇꯧꯗꯕ ꯁꯥꯗꯨꯅ ꯃꯍꯥꯔꯥꯅꯤ ꯌꯥꯏꯕꯤꯒꯤ ꯆꯥꯂꯨꯛ ꯑꯗꯣ ꯄꯨꯗꯨꯅ ꯆꯠꯈꯤ꯫ ꯆꯥꯛꯊꯣꯡꯕꯤ ꯑꯃꯅ ꯃꯍꯥꯔꯥꯅꯤ ꯍꯤꯌꯥꯏꯅꯨꯒꯤ ꯀꯥꯗ ꯆꯥꯛ ꯊꯤꯟꯕ ꯂꯥꯛꯂꯝꯃꯤ꯫ "ꯏꯃꯥ ꯃꯍꯥꯔꯥꯅꯤ ꯑꯇꯣꯝꯕꯤ, ꯆꯥꯛ ꯄꯨꯖꯔꯛꯂꯦ꯫" "ꯑꯗꯨꯗ ꯊꯝꯃꯣ, ꯉꯥꯏꯍꯥꯛ ꯂꯩꯔꯒ ꯆꯥꯔꯒꯦ꯫" "ꯐꯒꯅꯤ ꯏꯃꯥ ꯃꯍꯥꯔꯥꯅꯤ꯫" ꯆꯥꯛꯊꯣꯡꯕꯤ ꯑꯗꯨꯁꯨ ꯊꯣꯛꯈ꯭ꯔꯦ꯫ ꯃꯍꯥꯔꯥꯅꯤ ꯍꯤꯌꯥꯏꯅꯨꯗꯨ ꯂꯩꯃ ꯂꯥꯛꯄ ꯉꯥꯏꯔꯤ꯫ ꯇꯥꯟꯖꯥ ꯑꯗꯨꯗ ꯂꯩꯃꯁꯨ ꯆꯥꯛꯌꯣꯝ ꯄꯨꯗꯨꯅ ꯂꯥꯛꯏ꯫ ꯂꯩꯃ ꯂꯥꯛꯄ ꯎꯕꯗ ꯃꯍꯥꯔꯥꯅꯤ ꯍꯤꯌꯥꯏꯅꯨꯗꯨ ꯌꯥꯝꯅ ꯍꯔꯥꯎꯔꯝꯃꯤ꯫ "ꯂꯩꯃ, ꯅꯍꯥꯛ ꯂꯥꯛꯂꯕ꯭ꯔꯥ? ꯑꯩ ꯉꯁꯥꯏꯗꯒꯤ ꯅꯪꯕꯨ ꯂꯥꯛꯄ ꯉꯥꯏꯔꯤꯕꯅꯤꯅꯦ꯫" "ꯏꯃꯥ ꯃꯍꯥꯔꯥꯅꯤ, ꯏꯃꯥ ꯃꯍꯥꯔꯥꯅꯤꯅ ꯍꯥꯏꯕ ꯁꯧꯒ꯭ꯔꯤ ꯑꯃ ꯆꯝꯅ ꯊꯣꯡꯂꯒ ꯀꯥꯡꯍꯧ ꯑꯃ ꯉꯧꯔꯛꯑꯣ ꯍꯥꯏꯕꯗꯣ ꯉꯧꯖꯔꯛꯂꯕꯅꯤ꯫ ꯆꯥꯕꯕꯨ ꯌꯥꯒꯗꯧꯔꯤꯕ꯭ꯔꯥ ꯈꯪꯗꯦ ꯏꯃꯥ ꯃꯍꯥꯔꯥꯅꯤ꯫" ꯍꯤꯌꯥꯏꯅꯨꯗꯨ ꯆꯥꯛ ꯆꯥꯛꯌꯣꯝ ꯑꯗꯨꯕꯨ ꯍꯥꯡꯗꯣꯛꯇꯨꯅ ꯆꯥꯔꯝꯃꯤ꯫ "ꯂꯩꯃ, ꯅꯪꯁꯦ ꯊꯣꯡꯕ ꯊꯥꯛꯄ ꯑꯣꯟꯊꯣꯛꯅ ꯍꯩꯈ꯭ꯔꯦ꯫ ꯌꯥꯝꯅꯁꯨ ꯍꯥꯎꯏ꯫" ꯍꯤꯌꯥꯏꯅꯨꯅ ꯍꯥꯎꯏ ꯍꯥꯏꯅ ꯍꯥꯏꯕꯗꯨꯗ ꯂꯩꯃꯗꯣ ꯍꯔꯥꯎꯖꯔꯝꯃꯤ꯫ ꯍꯤꯌꯥꯏꯅꯨꯅ, "ꯂꯩꯃ, ꯑꯩꯒꯤ ꯆꯥꯛ ꯁꯔꯨꯛ ꯊꯝꯂꯝꯕꯅꯤ, ꯑꯗꯣ ꯅꯪ ꯆꯥꯔꯣ꯫ ꯏꯃꯥ ꯃꯍꯥꯔꯥꯅꯤꯒꯤ ꯆꯥꯛ ꯁꯔꯨꯛ ꯑꯁꯤꯕꯨ ꯅꯅꯥꯏ ꯅꯨꯄꯤꯅ ꯃꯇꯧ ꯀꯔꯝꯅ ꯆꯥꯒꯗꯧꯔꯤꯕꯅꯣ?" "ꯂꯩꯃ, ꯑꯩꯒꯤ ꯆꯥꯛ ꯁꯔꯨꯛ ꯅꯪꯅ ꯆꯥꯕꯗ ꯀꯔꯤꯁꯨ ꯑꯀꯥꯏꯕ ꯂꯩꯇꯦ꯫ ꯅꯪꯅ ꯄꯨꯔꯛꯄ ꯆꯥꯛ ꯑꯩꯅ ꯆꯥꯔꯤꯕꯁꯤꯗꯤ꯫ ꯆꯥꯂꯨꯛ ꯑꯗꯣ ꯄꯨꯊꯣꯔꯛꯎ, ꯄꯨꯟꯅ ꯆꯥꯃꯤꯟꯅꯔꯁꯤ꯫" ꯑꯁꯤ ꯍꯥꯏꯗꯨꯅ ꯆꯥꯛ ꯑꯗꯨ ꯆꯥꯔꯝꯃꯤ꯫ ꯆꯥꯛ ꯑꯗꯣ ꯈꯔ ꯆꯥꯕꯒ ꯂꯩꯃꯗꯣ ꯏ ꯑꯣꯔꯛꯏ꯫ ꯃꯇꯧ ꯑꯗꯨꯗ ꯍꯤꯌꯥꯏꯅꯨ ꯄꯥꯈꯠꯂꯗꯨꯅ ꯊꯣꯡ ꯉꯥꯛꯄ ꯂꯥꯟꯃꯤꯁꯤꯡ ꯑꯗꯨꯕꯨ ꯀꯧꯗꯨꯅ ꯀꯣꯅꯨꯡꯒꯤ ꯑꯅꯥꯕ ꯂꯥꯌꯦꯡꯕ ꯑꯃꯥꯏꯕ ꯑꯗꯨꯕꯨ ꯀꯧꯗꯨꯅ ꯌꯦꯡꯍꯜꯂꯝꯃꯤ꯫ ꯄꯥꯎ ꯑꯗꯨ ꯇꯥꯔꯗꯨꯅ ꯅꯤꯡꯊꯧꯁꯨ ꯂꯥꯛꯂꯝꯃꯤ꯫ ꯍꯤꯌꯥꯏꯅꯨꯅ ꯊꯣꯛꯈꯤꯕ ꯄꯨꯝꯕ ꯅꯤꯡꯊꯧꯗ ꯇꯝꯂꯝꯃꯤ꯫ ꯅꯤꯡꯊꯧ ꯑꯗꯣ ꯃꯁꯥ ꯑꯗꯨ ꯆꯤꯡꯅꯕ ꯄꯣꯛꯂꯝꯃꯤ꯫ ꯑꯃꯥꯏꯕ ꯑꯗꯨꯅ, "ꯏꯅꯤꯡꯊꯧ, ꯃꯥꯒꯤꯁꯤ ꯍꯨ ꯌꯥꯎꯕ ꯄꯣꯠ ꯆꯥꯔꯨꯔꯦ, ꯑꯗꯨꯅꯅꯤ ꯏ ꯑꯣꯔꯤꯕ ꯑꯁꯤ꯫ ꯍꯧꯖꯤꯛꯄꯨꯗꯤ ꯀꯔꯤꯁꯨ ꯇꯧꯔꯔꯣꯏ꯫" ꯍꯤꯌꯥꯏꯅꯨꯗꯣ ꯑꯃꯥꯏꯕ ꯑꯗꯨꯅ ꯍꯥꯏꯔꯛꯂꯤꯕꯗꯨ ꯇꯥꯕꯗ ꯌꯥꯝꯅ ꯉꯛꯂꯝꯃꯤ꯫ ꯍꯤꯌꯥꯏꯅꯨ ꯄꯥꯈꯠꯅ, ꯀꯅꯥꯅ ꯀꯔꯤꯒꯤꯗꯃꯛ ꯍꯨ ꯍꯥꯞꯂꯤꯕ? ꯅꯤꯡꯊꯧ ꯃꯥꯗꯤ ꯈꯪꯂꯦ, ꯀꯣꯅꯨꯡ ꯑꯁꯤꯗ ꯃꯍꯥꯔꯥꯅꯤ ꯑꯇꯣꯝꯕꯤ ꯍꯤꯌꯥꯏꯅꯨꯕꯨ ꯍꯥꯠꯅꯕ ꯍꯣꯠꯅꯔꯦ ꯍꯥꯏꯕ꯫ ꯅꯤꯡꯊꯧꯅ ꯍꯨ ꯍꯥꯞꯂꯤꯕꯗꯣ ꯀꯅꯥꯅꯣ ꯍꯥꯏꯗꯨꯅ ꯊꯤꯒꯠꯂꯕꯁꯨ ꯈꯪꯕ ꯉꯝꯗ꯭ꯔꯦ꯫ ꯅꯨꯃꯤꯠ ꯑꯁꯤꯗꯒꯤ ꯅꯤꯡꯊꯧꯅ ꯃꯍꯥꯔꯥꯅꯤ ꯑꯇꯣꯝꯕꯤ ꯍꯤꯌꯥꯏꯅꯨꯕꯨ ꯆꯦꯛꯁꯤꯟꯅ ꯂꯩꯍꯜꯂꯝꯃꯤ꯫ ꯌꯥꯏꯕꯤꯒ ꯊꯝꯕꯥꯜꯒꯗꯣ ꯃꯈꯣꯏꯅ ꯁꯤꯜꯂꯨꯕ ꯄꯨꯝꯕ ꯑꯔꯦꯝꯕ ꯇꯥꯔꯕ ꯑꯗꯨꯗꯗꯤ ꯑꯁꯨꯝꯅ ꯍꯥꯏꯅꯔꯝꯃꯤ꯫ ꯌꯥꯏꯕꯤꯅ, "ꯊꯝꯕꯥꯜ, ꯑꯩꯈꯣꯏꯅ ꯁꯤꯜꯂꯨꯕ ꯄꯨꯝꯕ ꯑꯔꯦꯝꯕ ꯇꯥꯔꯦ꯫ ꯍꯧꯖꯤꯛ ꯑꯩꯈꯣꯏ ꯀꯔꯤ ꯇꯧꯒꯅꯤ?" "ꯏꯃꯥ ꯃꯍꯥꯔꯥꯅꯤ, ꯍꯧꯖꯤꯛꯇꯤ ꯑꯩꯈꯣꯏꯅ ꯀꯔꯤꯁꯨ ꯇꯧꯕ ꯉꯝꯂꯔꯣꯏ꯫ ꯏꯅꯤꯡꯊꯧꯅ ꯃꯍꯥꯔꯥꯅꯤ ꯍꯤꯌꯥꯏꯅꯨꯕꯨ ꯆꯦꯛꯁꯤꯟꯅ ꯁꯦꯟꯅꯅꯕ ꯃꯤ ꯊꯝꯈ꯭ꯔꯦ꯫ ꯑꯗꯨꯅ ꯃꯍꯥꯔꯥꯅꯤ ꯍꯤꯌꯥꯏꯅꯨꯅ ꯑꯉꯥꯡ ꯎꯅꯔꯕ ꯃꯇꯨꯡ ꯑꯉꯥꯡ ꯑꯗꯣ ꯍꯥꯠꯅꯕ ꯑꯣꯏꯅ ꯍꯣꯠꯅꯔꯁꯤ꯫ ꯀꯔꯤꯒꯨꯝꯕ ꯃꯍꯥꯔꯥꯅꯤ ꯍꯤꯌꯥꯏꯅꯨꯅ ꯃꯆꯥꯅꯨꯄꯥ ꯄꯣꯛꯈ꯭ꯔꯕꯗꯤ ꯅꯤꯡꯊꯧꯒꯤ ꯈꯨꯕꯝ ꯑꯁꯤꯗꯤ ꯃꯉꯣꯟꯗ ꯁꯤꯟꯅꯒꯦ ꯍꯥꯏꯗꯨꯅ ꯁꯣꯏꯗꯅ ꯍꯥꯏꯔꯛꯀꯅꯤ꯫" ꯌꯥꯏꯕꯤ ꯑꯗꯣ ꯋꯥꯈꯜ ꯐꯠꯇ ꯐꯠꯇꯕ ꯃꯌꯥꯝ ꯑꯃ ꯈꯜꯂꯝꯃꯤ꯫ ꯑꯁꯨꯝꯅ ꯃꯇꯝ ꯈꯔ ꯍꯧꯖꯤꯟꯈꯤꯕꯅ ꯃꯍꯥꯔꯥꯅꯤ ꯌꯥꯏꯕꯤ ꯑꯃꯗꯤ ꯃꯍꯥꯔꯥꯅꯤ ꯍꯤꯌꯥꯏꯅꯨ ꯃꯆꯥꯅꯨꯄꯤ ꯑꯃꯃꯝ ꯄꯣꯛꯂꯝꯃꯤ꯫ ꯅꯤꯡꯊꯧ ꯄꯣꯏꯔꯩ ꯃꯆꯥꯅꯨꯄꯤ ꯑꯅꯤ ꯐꯪꯂꯦ ꯇꯥꯕꯗ ꯌꯥꯝꯅ ꯍꯔꯥꯎꯔꯝꯃꯤ꯫ ꯅꯤꯡꯊꯧ ꯄꯣꯏꯔꯩꯅ ꯃꯆꯥꯅꯨꯄꯤ ꯑꯅꯤ ꯐꯪꯖꯕꯒꯤ ꯊꯥ ꯑꯃ ꯆꯨꯞꯅ ꯍꯔꯥꯎꯕ ꯐꯣꯡꯗꯣꯛꯂꯝꯃꯤ꯫ ꯅꯤꯡꯊꯧꯅ ꯃꯆꯥꯅꯨꯄꯤ ꯑꯍꯟ ꯃꯍꯥꯔꯥꯅꯤ ꯌꯥꯏꯕꯤꯅ ꯄꯣꯛꯄ ꯃꯆꯥ ꯑꯗꯨꯒꯤ ꯃꯤꯡꯅ ꯂꯥꯏꯖ ꯍꯥꯏꯅ ꯀꯧꯔꯝꯃꯤ, ꯑꯗꯨꯒ ꯃꯍꯥꯔꯥꯅꯤ ꯑꯇꯣꯝꯕꯤ ꯍꯤꯌꯥꯏꯅꯨꯅ ꯄꯣꯛꯄ ꯃꯆꯥ ꯑꯗꯨꯒꯤ ꯃꯃꯤꯡꯅ ꯂꯦꯝꯕꯤ ꯍꯥꯏꯅ ꯀꯧꯔꯝꯃꯤ꯫ ꯑꯁꯨꯝꯅ ꯃꯇꯝ ꯈꯔ ꯍꯧꯈ꯭ꯔꯦ꯫ ꯅꯤꯡꯊꯧꯅ ꯃꯆꯥ ꯔꯥꯖꯀꯨꯃꯥꯔꯤ ꯑꯅꯤꯕꯨ ꯆꯞ ꯃꯥꯟꯅꯅ ꯅꯨꯡꯁꯤꯔꯝꯃꯤ꯫ ꯑꯗꯨꯕꯨ ꯔꯥꯖꯀꯨꯃꯥꯔꯤ ꯂꯥꯏꯖ ꯑꯁꯤ ꯑꯉꯥꯡ ꯑꯣꯏꯔꯤꯉꯩ ꯃꯇꯝꯗꯗꯤ ꯃꯕꯨꯛ ꯀꯌꯥ ꯐꯠꯂꯝꯗꯦ꯫ ꯃꯥꯒꯤ ꯃꯄꯣꯠ ꯑꯃꯠꯇ ꯃꯤꯉꯣꯟꯗ ꯄꯥꯏꯍꯜꯂꯝꯗꯦ꯫ ꯃꯅꯥꯎꯅꯨꯄꯤ ꯂꯦꯝꯕꯤꯕꯨꯁꯨ ꯊꯤꯅ ꯊꯤꯅ ꯇꯧꯕꯤꯔꯝꯃꯤ꯫ ꯂꯦꯝꯕꯤ ꯃꯥꯗꯤ ꯏꯇꯞ ꯇꯞꯆꯩ꯫ ꯑꯁꯨꯝꯅ ꯑꯁꯨꯝ ꯍꯧꯈꯤꯕꯅ ꯔꯥꯖꯀꯨꯃꯥꯔꯤ ꯂꯥꯏꯖꯒ ꯂꯦꯝꯕꯤꯒꯁꯨ ꯃꯄꯨꯡ ꯃꯔꯩ ꯐꯥꯔꯦ꯫ ꯅꯣꯡꯃꯒꯤ ꯅꯨꯃꯤꯠꯅꯤ, ꯅꯤꯡꯊꯧ ꯄꯣꯏꯔꯩꯅ ꯃꯆꯥꯅꯨꯄꯤ ꯔꯥꯖꯀꯨꯃꯥꯔꯤ ꯑꯅꯤꯕꯨ ꯄꯨꯗꯨꯅ ꯃꯈꯣꯏꯒꯤ ꯂꯩꯕꯥꯛ ꯑꯗꯨꯒꯤ ꯁꯣꯟꯊꯔꯕ ꯃꯐꯝ ꯑꯃꯗ ꯆꯠꯂꯝꯃꯤ꯫ ꯂꯥꯏꯖꯅ, "ꯏꯄꯥ ꯅꯤꯡꯊꯧ, ꯑꯩꯈꯣꯏꯅ ꯂꯥꯛꯂꯤꯕ ꯑꯁꯤꯕꯨ ꯀꯗꯥꯏꯗꯅꯣ? ꯃꯐꯝ ꯑꯁꯦ ꯑꯩꯗꯤ ꯌꯥꯝꯅ ꯍꯩꯅꯗꯦ꯫ ꯃꯐꯝ ꯑꯁꯤꯗ ꯂꯩꯔꯤꯕ ꯃꯤꯁꯤꯡ ꯑꯁꯦ ꯌꯥꯝꯅ ꯃꯣꯠꯂꯤ꯫ ꯃꯈꯣꯏꯕꯨ ꯎꯕꯗ ꯑꯩ ꯍꯪꯒꯣꯏꯕ ꯐꯥꯎꯏ, ꯏꯄꯥ ꯅꯤꯡꯊꯧ꯫ ꯀꯣꯅꯨꯡꯗ ꯍꯜꯂꯁꯦ꯫" ꯂꯦꯝꯕꯤ ꯃꯥꯗꯤ ꯃꯤꯁꯤꯡ ꯑꯗꯨꯒꯤ ꯃꯇꯧ ꯑꯗꯣ ꯌꯥꯝꯅ ꯅꯨꯡꯉꯥꯏꯖꯔꯝꯗꯦ꯫ ꯏꯄꯥ ꯅꯤꯡꯊꯧ, ꯈꯨꯟ ꯑꯁꯤꯒꯤ ꯃꯤꯌꯥꯝꯁꯤ ꯎꯕꯗ ꯅꯆꯥꯗꯤ ꯊꯃꯣꯏꯗ ꯌꯥꯝꯅ ꯅꯨꯡꯉꯥꯏꯇꯕ ꯑꯃ ꯐꯥꯎꯏ꯫ ꯏꯄꯥ ꯅꯤꯡꯊꯧ, ꯅꯆꯥꯅ ꯈꯪꯖꯅꯤꯡꯕꯗꯤ ꯈꯨꯟ ꯑꯁꯤꯅ ꯀꯔꯤꯒꯤꯗꯃꯛ ꯑꯁꯨꯛ ꯌꯥꯝꯅ ꯁꯣꯠꯊꯔꯤꯕꯅꯣ?" ꯅꯤꯡꯊꯧꯅ, "ꯏꯄꯥ ꯍꯥꯏꯒꯦ, ꯃꯨꯟꯅ ꯇꯥꯎꯀꯣ꯫ ꯈꯨꯟ ꯑꯁꯦ ꯃꯇꯝ ꯑꯃꯗ ꯆꯥꯕ ꯊꯛꯄ ꯋꯥꯠꯇꯕ ꯈꯨꯟ ꯑꯃ ꯑꯣꯏꯔꯝꯃꯤ꯫ ꯑꯗꯨꯕꯨ ꯈꯨꯟ ꯑꯁꯤꯅ ꯂꯩꯕꯥꯛ ꯑꯁꯤꯒꯤ ꯑꯔꯣꯏꯕꯗ ꯂꯩꯕ ꯑꯣꯏꯕꯅ ꯑꯇꯣꯞꯄ ꯂꯩꯕꯥꯛ ꯀꯌꯥꯅ ꯂꯥꯟ ꯇꯥꯔꯛꯈꯤ꯫ ꯃꯗꯨꯗ ꯈꯨꯟ ꯑꯁꯦ ꯑꯁꯨꯝꯅ ꯁꯣꯠꯊꯔꯤꯕꯅꯤ꯫ ꯏꯄꯥ ꯅꯤꯡꯊꯧ, ꯈꯨꯟ ꯑꯁꯤꯕꯨ ꯍꯥꯟꯅꯒꯨꯝꯅ ꯅꯨꯡꯉꯥꯏꯕ ꯈꯨꯜ ꯑꯃ ꯑꯣꯏꯅꯕ ꯍꯣꯠꯅꯁꯤ꯫" ꯂꯥꯏꯖ ꯃꯥꯗꯤ ꯃꯄꯥ ꯅꯤꯡꯊꯧꯒ ꯂꯦꯝꯕꯤꯒ ꯁꯥꯟꯅꯔꯤꯕ ꯋꯥꯔꯤ ꯑꯗꯣ ꯇꯥꯅꯤꯡꯗꯕꯅ ꯂꯣꯏꯔꯝꯃꯤ꯫ ꯑꯁꯨꯝꯅ ꯈꯨꯟ ꯑꯗꯨꯗ ꯂꯩꯔꯤꯕ ꯃꯤꯁꯤꯡꯒ ꯋꯥꯔꯤ ꯋꯥꯇꯥꯏ ꯉꯥꯏꯍꯥꯛ ꯁꯥꯟꯅꯔꯝꯃꯤ꯫ ꯑꯗꯨꯕꯨ ꯂꯥꯏꯖ ꯃꯥꯗꯤ ꯗꯣꯂꯥꯏ ꯑꯗꯨꯗꯒꯤ ꯀꯨꯝꯊꯔꯛꯂꯝꯗꯦ꯫ ꯅꯣꯡꯃꯒꯤ ꯅꯨꯃꯤꯠꯅꯤ, ꯀꯣꯅꯨꯡ ꯃꯅꯨꯡꯗ ꯌꯥꯝꯅ ꯁꯣꯜꯂꯕꯤ ꯍꯅꯨꯕꯤ ꯑꯃ ꯂꯥꯛꯂꯝꯃꯤ꯫ ꯑꯍꯟ ꯅꯨꯄꯤ ꯑꯗꯨꯅ ꯔꯥꯖꯀꯨꯃꯥꯔꯤ ꯂꯥꯏꯖꯗ ꯑꯁꯨꯝꯅ ꯍꯥꯏꯔꯝꯃꯤ, "ꯔꯥꯖꯀꯨꯃꯥꯔꯤ, ꯆꯥꯅꯕ ꯂꯩꯔꯕꯗꯤ ꯈꯖꯤꯛꯇ ꯄꯤꯕꯤꯌꯨ꯫ ꯆꯥꯛ ꯆꯥꯔꯛꯇꯕ ꯅꯨꯃꯤꯠ ꯅꯤꯅꯤ ꯁꯨꯔꯦ꯫" ꯂꯥꯏꯖ ꯁꯥꯎꯅ, "ꯍꯦ ꯍꯅꯨꯕꯤ, ꯀꯗꯥꯏꯗꯒꯤ ꯆꯥꯅꯕꯅꯣ? ꯂꯩꯇꯦ ꯅꯪꯅ ꯆꯥꯅꯕꯒ꯫ ꯌꯥꯝꯅ ꯊꯨꯅ ꯀꯣꯅꯨꯡ ꯑꯁꯤꯗꯒꯤ ꯆꯠꯈ꯭ꯔꯣ, ꯆꯠꯂꯣ꯫" ꯇꯥꯟꯖꯥꯗꯨꯗ ꯂꯦꯝꯕꯤ ꯂꯥꯛꯇꯨꯅ, "ꯏꯆꯦ, ꯀꯔꯤꯅꯣ ꯏꯆꯦꯅ ꯃꯕꯨꯛ ꯂꯥꯝꯂꯕ ꯑꯍꯜ ꯑꯁꯤꯗ ꯍꯥꯏꯔꯤꯕ ꯑꯗꯨꯕꯣ?" "ꯏꯕꯣꯛ, ꯃꯐꯝ ꯑꯁꯤꯗ ꯉꯥꯏꯍꯥꯛꯇꯪ ꯂꯩꯕꯤꯔꯝꯃꯨ꯫ ꯅꯁꯨ ꯏꯕꯣꯛꯀꯤ ꯆꯥꯕ ꯌꯥꯕ ꯈꯔ ꯄꯨꯖꯔꯛꯀꯦ꯫" ꯑꯁꯤ ꯍꯥꯏꯔꯝꯗꯨꯅ ꯂꯦꯝꯕꯤ ꯑꯗꯣ ꯑꯍꯜ ꯅꯨꯄꯤ ꯑꯗꯨꯅ ꯆꯥꯕ ꯌꯥꯕ ꯀꯔꯤ ꯀꯔꯤꯅꯣ ꯈꯔ ꯂꯧꯔꯨꯔꯗꯨꯅ ꯄꯨꯔꯛꯇꯨꯅ ꯑꯍꯜ ꯅꯨꯄꯤ ꯑꯗꯨꯕꯨ ꯄꯤꯖꯔꯝꯃꯤ꯫ ꯃꯇꯧ ꯑꯗꯨꯗ ꯂꯥꯏꯖ ꯃꯥꯗꯤ ꯌꯥꯝꯅ ꯁꯥꯎꯅꯤꯡꯂꯝꯃꯤ꯫ ꯂꯥꯏꯖ ꯁꯥꯎꯅ, "ꯂꯦꯝꯕꯤ, ꯀꯔꯤꯒꯤꯅꯣ ꯅꯪꯅ ꯍꯅꯨꯕꯤ ꯑꯁꯤꯗ ꯑꯆꯥ ꯑꯊꯛ ꯄꯤꯔꯤꯕꯗꯤ? ꯑꯩꯅ ꯂꯩꯇꯦ ꯍꯥꯏꯔꯃꯛꯇꯗ ꯅꯪꯒꯤꯁꯦ ꯑꯩꯒꯤ ꯃꯥꯌꯣꯛꯇ ꯂꯦꯞꯂꯤꯕꯅꯤꯅꯦ꯫ ꯅꯪꯕꯨ ꯂꯩꯕꯥꯛ ꯃꯤꯌꯥꯝ ꯑꯁꯤꯅ ꯑꯐꯕꯤꯅꯤ ꯍꯥꯏꯅ ꯍꯥꯏꯅ ꯁꯣꯟꯅꯕ ꯑꯗꯨꯅꯤꯅꯦ ꯅꯪꯅ ꯄꯥꯝꯂꯤꯕꯁꯦ?" "ꯏꯆꯦ, ꯏꯆꯦꯒꯤ ꯋꯥꯈꯜ ꯑꯗꯣ ꯑꯣꯟꯅꯔꯦ꯫ ꯅꯅꯥꯎꯅ ꯏꯆꯦꯒꯤ ꯃꯥꯌꯣꯛꯇ ꯂꯦꯞꯆꯕ ꯅꯠꯆꯗꯦ꯫ ꯅꯅꯥꯎꯗꯤ ꯃꯕꯨꯛ ꯂꯥꯝꯂꯕ ꯑꯍꯜ ꯑꯁꯤꯕꯨ ꯆꯥꯕ ꯌꯥꯕ ꯀꯔꯤꯅꯣ ꯈꯔ ꯄꯤꯖꯖꯕꯅꯤ꯫" "ꯌꯥꯔꯦ, ꯑꯩ ꯂꯣꯏ ꯈꯪꯉꯦ꯫" ꯑꯁꯤ ꯍꯥꯏꯔꯝꯗꯨꯅ ꯂꯥꯏꯖꯗꯣ ꯁꯥꯎꯅ ꯆꯠꯈꯤꯔꯝꯃꯤ꯫ ꯑꯍꯜ ꯅꯨꯄꯤ ꯑꯗꯨꯁꯨ ꯆꯥꯕ ꯂꯣꯏꯔꯗꯨꯅ, "ꯔꯥꯖꯀꯨꯃꯥꯔꯤ, ꯅꯍꯥꯛꯄꯨ ꯃꯇꯝ ꯄꯨꯝꯕꯗ ꯏꯁꯣꯔꯅ ꯊꯧꯖꯥꯟꯕꯤꯕ ꯑꯣꯏꯁꯅꯨ꯫ ꯄꯨꯛ ꯂꯥꯝꯂꯕꯤ ꯑꯩꯕꯨ ꯅꯍꯥꯛꯅ ꯄꯨꯛ ꯊꯟꯅ ꯄꯤꯖ ꯄꯤꯊꯛꯄꯤꯔꯦ꯫ ꯑꯕꯣꯛꯀꯤꯗꯤ ꯀꯔꯤꯁꯨ ꯂꯩꯇꯦ, ꯆꯝꯄ꯭ꯔꯥ ꯑꯁꯦ ꯂꯧꯁꯤꯜꯂꯨ꯫ ꯄꯨꯝꯕ ꯄꯠꯄ ꯅꯥꯏꯔꯔꯣꯏꯗꯕ ꯆꯝꯄ꯭ꯔꯥꯅꯤ꯫ ꯈꯨꯗꯣꯡ ꯊꯤꯕꯗꯒꯤ ꯆꯝꯄ꯭ꯔꯥ ꯑꯁꯤꯅ ꯅꯪꯕꯨ ꯀꯟꯒꯗꯧꯔꯤꯕꯅꯤ꯫" ꯑꯁꯤ ꯍꯥꯏꯗꯨꯅ ꯆꯝꯄ꯭ꯔꯥ ꯑꯗꯨ ꯄꯤꯔꯝꯗꯨꯅ ꯑꯍꯜ ꯅꯨꯄꯤ ꯑꯗꯣ ꯆꯠꯈꯤꯔꯝꯃꯤ꯫ ꯂꯦꯝꯕꯤ ꯆꯝꯄ꯭ꯔꯥ ꯑꯗꯨꯗ ꯌꯦꯡꯗꯨꯅ ꯋꯥꯈꯜꯗ ꯑꯁꯨꯝꯅ ꯈꯜꯂꯤ, "ꯏꯕꯣꯛ ꯑꯗꯨꯅ ꯍꯥꯏꯔꯝꯕꯗꯨꯕꯨ ꯃꯁꯤꯒꯤ ꯆꯝꯄ꯭ꯔꯥꯁꯦ ꯄꯠꯄ ꯈꯨꯏꯕ ꯅꯥꯏꯔꯔꯣꯏ ꯍꯥꯏꯕ? ꯐꯔꯦ, ꯑꯩ ꯌꯦꯡꯂꯒꯦ꯫" ꯂꯦꯝꯕꯤꯗꯣ ꯑꯁꯨꯝꯅ ꯈꯟꯗꯨꯅ ꯂꯩꯔꯝꯃꯤ꯫ ꯂꯥꯏꯖꯗꯨ ꯌꯥꯝꯅ ꯁꯥꯎꯅ ꯃꯥꯒꯤ ꯀꯥꯗ ꯆꯪꯈꯤ꯫ ꯃꯆꯥꯅ ꯁꯥꯎꯅ ꯆꯪꯂꯛꯂꯤꯕꯗꯨ ꯎꯕꯗ ꯌꯥꯏꯕꯤꯗꯣ ꯃꯆꯥꯒꯤ ꯀꯥ ꯇꯝꯅ ꯂꯥꯛꯂꯝꯃꯤ꯫ ꯌꯥꯏꯕꯤ ꯃꯆꯥꯅꯨꯄꯤꯕꯨ ꯌꯦꯡꯗꯨꯅ ꯑꯁꯨꯝꯅ ꯍꯥꯏ, "ꯏꯃꯥꯒꯤ ꯂꯥꯏꯖꯥ, ꯏꯆꯥꯕꯨ ꯀꯔꯤ ꯇꯧꯔꯕꯒꯦ? ꯃꯥꯏꯊꯣꯡꯗ ꯑꯁꯥꯎꯕꯒꯤ ꯃꯃꯤ ꯇꯥꯔꯤꯕ ꯑꯁꯤꯕꯣ?" "ꯏꯃꯥ ꯃꯍꯥꯔꯥꯅꯤ, ꯉꯁꯤꯗꯤ ꯅꯆꯥ ꯌꯥꯝꯅ ꯁꯥꯎꯅꯤꯡꯏ꯫" "ꯏꯆꯥꯅ ꯁꯥꯎꯅꯤꯡꯂꯤꯕꯒꯤ ꯃꯔꯝꯗꯣ ꯅꯃꯥ ꯃꯍꯥꯔꯥꯅꯤ ꯑꯩꯉꯣꯟꯗ ꯍꯥꯏꯌꯨꯗꯅ꯫" ꯂꯥꯏꯖꯥ ꯊꯣꯛꯈꯤꯕ ꯄꯨꯝꯕ ꯃꯃꯥ ꯃꯍꯥꯔꯥꯅꯤꯗ ꯇꯝꯂꯝꯃꯤ꯫ "ꯀꯔꯤ? ꯃꯥꯅꯁꯨ ꯏꯆꯥꯅ ꯄꯤꯕ ꯌꯥꯔꯣꯏ ꯍꯥꯏꯔꯕꯃꯛꯇꯗ ꯄꯤꯔꯤꯕ? ꯀꯌꯥꯗ ꯎꯁꯤꯠꯇ꯭ꯔꯤꯕꯅꯣ? ꯑꯗꯨꯕꯨꯗꯤ ꯃꯃꯥꯗꯨꯒꯤ ꯃꯆꯥꯅꯤꯗꯅ꯫" ꯇꯥꯟꯖꯥ ꯑꯗꯨꯗ ꯊꯣꯡ ꯉꯥꯛꯄ ꯂꯥꯟꯃꯤ ꯑꯃ ꯆꯪꯂꯛꯇꯨꯅ ꯃꯍꯥꯔꯥꯅꯤꯗ ꯈꯨꯔꯨꯝꯃꯤ, ꯑꯗꯨꯒ ꯑꯁꯨꯝꯅ ꯍꯥꯏꯔꯝꯃꯤ, "ꯔꯥꯖꯀꯨꯃꯥꯔꯤ, ꯏꯅꯤꯡꯊꯧꯅ ꯔꯥꯖꯀꯨꯃꯥꯔꯤꯕꯨ ꯂꯥꯛꯇꯕ ꯌꯥꯗꯦ ꯍꯥꯏꯗꯨꯅ ꯍꯥꯏꯕꯤꯔꯛꯏꯗꯨ꯫" "ꯏꯄꯥ ꯅꯤꯡꯊꯧꯗ ꯑꯩ ꯂꯥꯛꯂꯒꯦ ꯍꯥꯏꯅ ꯍꯥꯏ꯫" "ꯐꯒꯅꯤ ꯔꯥꯖꯀꯨꯃꯥꯔꯤ꯫" ꯊꯣꯡꯉꯥꯛꯄ ꯂꯥꯟꯃꯤ ꯑꯗꯣ ꯆꯠꯈꯤꯔꯝꯃꯤ꯫ ꯌꯥꯏꯕꯤꯅ, "ꯂꯥꯏꯖꯥ, ꯅꯄꯥ ꯅꯤꯡꯊꯧꯅ ꯀꯧꯔꯤꯕꯗꯣ ꯀꯔꯤ ꯍꯥꯏꯕꯒꯦ ꯍꯥꯏꯗꯨꯅ ꯑꯃꯨꯛꯇ ꯍꯪꯂꯨꯆꯣ꯫" "ꯅꯆꯥ ꯍꯪꯖꯔꯨꯔꯒꯦ ꯏꯃꯥ ꯃꯍꯥꯔꯥꯅꯤ꯫" ꯑꯁꯤ ꯍꯥꯏꯗꯨꯅ ꯂꯥꯏꯖꯥꯁꯨ ꯆꯠꯈꯤꯔꯝꯃꯤ꯫ ꯂꯥꯏꯖꯥ ꯃꯄꯥ ꯅꯤꯡꯊꯧꯒꯤ ꯃꯅꯥꯛꯇ ꯂꯥꯛꯂꯝꯃꯤ꯫ ꯂꯦꯝꯕꯤꯁꯨ ꯂꯩꯔꯝꯃꯤ꯫ ꯂꯥꯏꯖꯥ ꯂꯦꯝꯕꯤ ꯂꯩꯔꯝꯕꯗꯨ ꯎꯕꯗ ꯃꯆꯤꯟ ꯑꯗꯣ ꯄꯩꯊꯣꯛꯏ꯫ ꯂꯥꯏꯖꯥ ꯃꯄꯥ ꯅꯤꯡꯊꯧꯗ ꯌꯦꯡꯗꯨꯅ, "ꯏꯄꯥ ꯅꯤꯡꯊꯧ, ꯅꯆꯥꯕꯨ ꯀꯧꯕꯤꯕꯕꯨ ꯀꯔꯤ ꯇꯥꯛꯄꯤꯒꯗꯕ?" "ꯏꯄꯥꯅ ꯅꯈꯣꯏ ꯑꯅꯤꯕꯨ ꯀꯧꯕꯗꯤ ꯑꯇꯩ ꯀꯔꯤꯒꯤꯁꯨ ꯅꯠꯇꯦ꯫ ꯊꯪꯅꯕ ꯂꯩꯕꯥꯛꯀꯤ ꯅꯤꯡꯊꯧ ꯑꯁꯦ ꯑꯩꯒꯤ ꯑꯉꯥꯡ ꯑꯣꯏꯔꯤꯉꯩꯗ ꯂꯨꯅ ꯇꯤꯟꯅꯔꯛꯄ ꯃꯔꯨꯞꯅꯤ꯫ ꯑꯩꯒꯤ ꯃꯔꯨꯞ ꯅꯤꯡꯊꯧ ꯑꯗꯣ ꯍꯧꯖꯤꯛ ꯌꯥꯝꯅ ꯀꯟꯅ ꯅꯥꯗꯨꯅ ꯂꯩꯔꯤ꯫ ꯏꯇꯥꯎ ꯅꯤꯡꯊꯧꯅ ꯅꯈꯣꯏ ꯅꯆꯤꯟ ꯅꯅꯥꯎ ꯑꯅꯤꯒꯤ ꯃꯅꯨꯡꯗꯒꯤ ꯑꯃ ꯃꯥꯒꯤ ꯃꯆꯥꯅꯨꯄꯥ ꯔꯥꯖꯀꯨꯃꯥꯔ ꯊꯣꯏꯍꯦꯟꯕꯒꯤ ꯑꯣꯏꯕ ꯄꯥꯝꯃꯤ ꯍꯥꯏꯔꯤ꯫ ꯑꯗꯨꯅ ꯍꯌꯦꯡ ꯑꯁꯦ ꯅꯈꯣꯏ ꯑꯅꯤ ꯊꯪꯅꯕ ꯂꯩꯕꯥꯛ ꯑꯁꯤꯗ ꯆꯠꯇꯨꯅ ꯃꯇꯝ ꯈꯔ ꯂꯩꯔꯨꯔꯣꯀꯣ꯫" ꯂꯥꯏꯖꯥ ꯃꯊꯃꯣꯏꯗ ꯑꯁꯨꯝꯅ ꯈꯜꯂꯤ, "ꯔꯥꯖꯀꯨꯃꯥꯔ ꯊꯣꯏꯍꯦꯟꯕ ꯍꯥꯏꯔꯤꯕ ꯔꯥꯖꯀꯨꯃꯥꯔ ꯑꯁꯦ ꯃꯇꯤꯛ ꯃꯊꯧꯅꯥ ꯂꯩꯕꯗ ꯂꯩꯕꯥꯛ ꯄꯨꯝꯕꯗ ꯁꯣꯟꯅꯔꯤꯕꯅꯤ꯫ ꯔꯥꯖꯀꯨꯃꯥꯔ ꯊꯣꯏꯍꯦꯟꯕ ꯂꯥꯏꯖ ꯑꯩꯒꯤ ꯑꯣꯏꯗꯕ ꯌꯥꯗꯦ꯫ ꯑꯗꯨꯅ ꯋꯥꯐꯝ ꯑꯁꯦ ꯏꯃꯥꯒ ꯇꯥꯟꯅꯔꯨꯔꯒꯦ꯫" ꯂꯥꯏꯖꯗꯣ ꯃꯃꯥ ꯃꯍꯥꯔꯥꯅꯤꯒꯤ ꯃꯅꯥꯛꯇ ꯍꯥꯊꯨ ꯍꯥꯊꯨ ꯂꯥꯛꯂꯝꯃꯤ꯫ ꯌꯥꯏꯕꯤ ꯃꯆꯥꯅꯨꯄꯤꯅ ꯍꯥꯊꯨ ꯍꯥꯊꯨ ꯂꯥꯛꯄꯗꯨ ꯎꯕꯗ ꯑꯁꯨꯝꯅ ꯍꯥꯏꯔꯛꯏ, "ꯂꯥꯏꯖ, ꯅꯄꯥ ꯅꯤꯡꯊꯧꯅ ꯀꯔꯤ ꯋꯥ ꯍꯥꯏꯔꯛꯄꯒꯦ? ꯏꯆꯥꯅ ꯍꯥꯊꯨ ꯍꯥꯊꯨ ꯏꯃꯥꯒꯤ ꯅꯥꯛꯇ ꯂꯥꯛꯄꯕꯨ?" ꯂꯥꯏꯖꯅ ꯃꯄꯥ ꯅꯤꯡꯊꯧꯅ ꯍꯥꯏꯔꯛꯄꯁꯤꯡꯗꯣ ꯃꯃꯥ ꯃꯍꯥꯔꯥꯅꯤꯗ ꯑꯃꯠꯇ ꯆꯤꯠꯊꯗ ꯇꯝꯂꯝꯃꯤ꯫ "ꯏꯃꯥ ꯃꯍꯥꯔꯥꯅꯤ, ꯊꯣꯏꯍꯦꯟꯕ ꯍꯥꯏꯔꯤꯕ ꯔꯥꯖꯀꯨꯃꯥꯔ ꯑꯁꯦ ꯃꯊꯧꯅꯥ ꯂꯩꯕ ꯔꯥꯖꯀꯨꯃꯥꯔ ꯑꯃꯅꯤ꯫ ꯃꯁꯛ ꯌꯥꯝꯅ ꯐꯖꯩ ꯍꯥꯏꯅ ꯍꯥꯏꯅꯩ꯫ ꯑꯗꯨꯅ ꯏꯃꯥ ꯃꯍꯥꯔꯥꯅꯤ, ꯔꯥꯖꯀꯨꯃꯥꯔ ꯊꯣꯏꯍꯦꯟꯕꯕꯨ ꯅꯆꯥꯒꯤ ꯑꯣꯏꯅꯕ ꯏꯃꯥꯅ ꯑꯃꯨꯛꯇ ꯁꯤꯟꯕꯤꯌꯨ꯫ ꯏꯆꯥꯅ ꯑꯄꯥꯝꯕ ꯈꯨꯗꯤꯡꯃꯛ ꯏꯃꯥꯅ ꯄꯤꯒꯅꯤ꯫ ꯑꯗꯨꯗ ꯏꯃꯥ, ꯀꯔꯤꯒꯨꯝꯕ ꯔꯥꯖꯀꯨꯃꯥꯔꯅ ꯂꯦꯝꯕꯤ ꯑꯣꯏꯅ ꯄꯥꯝꯃꯤ ꯍꯥꯏꯅ ꯍꯥꯏꯔꯛꯂꯕꯗꯤ?" "ꯑꯗꯨꯒꯤꯗꯃꯛ ꯏꯆꯥꯅ ꯀꯔꯤꯁꯨ ꯋꯥꯒꯅꯨ, ꯏꯃꯥꯅ ꯂꯣꯏꯅ ꯁꯤꯟꯒꯦ꯫" "ꯑꯗꯨꯕꯨ ꯀꯃꯥꯏꯅꯅꯣ ꯍꯥꯏꯕ ꯏꯃꯥ?" "ꯅꯃꯥ ꯃꯍꯥꯔꯥꯅꯤ ꯑꯇꯣꯝꯕꯤꯁꯦ ꯂꯣꯟꯅ ꯐꯥꯖꯤꯟꯗꯨꯅ ꯊꯝꯂꯒ ꯅꯪꯅ ꯂꯦꯝꯕꯤꯗ ꯑꯁꯨꯝꯅ ꯍꯥꯏꯌꯨ, 'ꯔꯥꯖꯀꯨꯃꯥꯔ ꯊꯣꯏꯍꯦꯟꯕꯒꯤ ꯃꯃꯥꯡꯗ ꯃꯍꯥꯛꯅ ꯅꯪꯒꯤ ꯃꯤꯅꯥꯏꯅꯤ ꯍꯥꯏꯌꯨ, ꯅꯠꯇ꯭ꯔꯕꯗꯤ ꯅꯪꯒꯤ ꯅꯃꯥꯕꯨ ꯍꯥꯠꯀꯅꯤ ꯍꯥꯏꯗꯨꯅ ꯀꯤꯍꯜꯂꯨ꯫'" "ꯏꯃꯥ ꯃꯍꯥꯔꯥꯅꯤ, ꯑꯗꯨꯕꯨ ꯌꯥꯒꯗ꯭ꯔꯥꯅꯦ? ꯀꯔꯤꯒꯨꯝꯕ ꯏꯄꯥ ꯅꯤꯡꯊꯧꯅ ꯈꯪꯂꯛꯂꯕꯗꯤ?" "ꯅꯄꯥ ꯅꯤꯡꯊꯧꯅ ꯈꯪꯗꯅꯕ ꯆꯦꯛꯁꯤꯟꯅ ꯇꯧꯔꯒ ꯂꯣꯏꯔꯦꯗꯅ꯫" "ꯏꯃꯥ ꯃꯍꯥꯔꯥꯅꯤ, ꯑꯗꯨꯗꯤ ꯊꯕꯛꯁꯦ ꯍꯧꯖꯤꯛꯃꯛ ꯄꯥꯡꯊꯣꯛꯂꯁꯦ꯫" "ꯏꯃꯥꯒꯤ ꯂꯥꯏꯖ, ꯍꯥꯊꯨ ꯍꯥꯊꯨ ꯇꯧꯒꯨꯝꯁꯤ, ꯏꯃꯥ ꯇꯞꯅ ꯇꯧꯔꯛꯀꯦ꯫" ꯑꯁꯨꯝꯅ ꯃꯃꯥ ꯃꯆꯥꯗꯣ ꯍꯥꯏꯅꯔꯝꯃꯤ꯫ ꯌꯥꯏꯕꯤꯗꯣ ꯍꯤꯌꯥꯏꯅꯨꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯏꯅꯥꯎ, ꯉꯁꯤꯗꯤ ꯂꯥꯏ ꯈꯨꯔꯨꯝꯕ ꯆꯠꯂꯨꯁꯤꯗꯣ꯫" ꯍꯤꯌꯥꯏꯅꯨ ꯃꯥꯁꯨ ꯂꯥꯏ ꯈꯨꯔꯨꯝꯕ ꯆꯠꯂꯨꯁꯤ ꯍꯥꯏꯕ ꯑꯗꯨꯗ ꯍꯔꯥꯎ ꯍꯔꯥꯎ ꯌꯥꯔꯝꯃꯤ꯫ "ꯍꯣꯏ ꯏꯆꯦ ꯃꯍꯥꯔꯥꯅꯤ, ꯈꯨꯔꯨꯝꯂꯨꯔꯁꯤ꯫" "ꯑꯗꯨꯗꯤ ꯏꯆꯦ ꯏꯅꯤꯡꯊꯧꯗ ꯍꯥꯏꯅꯔꯨꯔꯒꯦ, ꯅꯪꯁꯨ ꯂꯣꯏꯁꯤꯜꯂꯝꯂꯣꯀꯣ꯫" ꯑꯁꯤ ꯍꯥꯏꯔꯝꯗꯨꯅ ꯌꯥꯏꯕꯤꯁꯨ ꯆꯠꯈ꯭ꯔꯦ꯫ ꯌꯥꯏꯕꯤꯅ ꯅꯤꯡꯊꯧꯗ ꯍꯥꯏꯅꯔꯗꯨꯅ ꯃꯍꯥꯔꯥꯅꯤ ꯑꯅꯤ ꯑꯗꯣ ꯂꯥꯏ ꯈꯨꯔꯨꯝꯕ ꯆꯠꯂꯝꯃꯤ꯫ ꯑꯗꯨꯕꯨ ꯂꯝꯕꯤꯗ ꯃꯃꯥꯏ ꯃꯃꯤꯠ ꯈꯨꯝꯕ ꯃꯤꯑꯣꯏ ꯈꯔꯅ ꯃꯍꯥꯔꯥꯅꯤ ꯑꯇꯣꯝꯕꯤ ꯍꯤꯌꯥꯏꯅꯨꯕꯨ ꯐꯥꯗꯨꯅ ꯄꯨꯈꯤꯔꯝꯃꯤ꯫ ꯑꯗꯨꯒ ꯃꯈꯣꯏꯒ ꯂꯣꯏꯅꯔꯛꯄ ꯂꯥꯟꯃꯤꯁꯤꯡ ꯑꯗꯨꯕꯨꯅ ꯌꯥꯝꯅ ꯊꯤꯅ ꯁꯣꯛꯍꯜꯂꯝꯃꯤ꯫ ꯃꯍꯥꯔꯥꯅꯤ ꯌꯥꯏꯕꯤꯁꯨ ꯀꯔꯤꯃꯠꯇ ꯁꯣꯛꯇ꯭ꯔꯕꯗꯤ ꯅꯤꯡꯊꯧꯅ ꯆꯤꯡꯅꯈꯤꯕ ꯇꯥꯔꯦ ꯈꯟꯗꯨꯅ ꯅꯨꯡ ꯑꯃ ꯇꯧꯗꯨꯅ ꯃꯔꯥꯏꯕꯛ ꯑꯗꯨꯗ ꯊꯣꯝꯖꯤꯟꯗꯨꯅ ꯏ ꯊꯣꯛꯍꯜꯂꯝꯃꯤ꯫ ꯅꯤꯡꯊꯧꯁꯨ ꯃꯍꯥꯔꯥꯅꯤ ꯑꯇꯣꯝꯕꯤ ꯍꯤꯌꯥꯏꯅꯨ ꯐꯥꯗꯨꯅ ꯄꯨꯈ꯭ꯔꯦ ꯇꯥꯕꯗ ꯃꯐꯝ ꯑꯗꯨꯗ ꯂꯥꯛꯂꯝꯃꯤ꯫ ꯌꯥꯏꯕꯤ ꯀꯞꯁꯤꯟꯅꯗꯨꯅ, "ꯏꯅꯤꯡꯊꯧ, ꯏꯅꯥꯎꯅꯨꯄꯤ ꯍꯤꯌꯥꯏꯅꯨꯗꯣ ꯃꯃꯥꯏ ꯃꯃꯤꯠ ꯈꯨꯝꯕ ꯃꯤꯑꯣꯏ ꯈꯔꯅ ꯐꯥꯗꯨꯅ ꯄꯨꯈ꯭ꯔꯦ꯫ ꯃꯆꯦ ꯑꯩꯅ ꯏꯅꯥꯎꯕꯨ ꯀꯟꯕ ꯉꯝꯍꯧꯗ꯭ꯔꯦ, ꯏꯅꯤꯡꯊꯧ꯫" ꯑꯁꯤ ꯍꯥꯏꯗꯨꯅ ꯀꯞꯁꯤꯟꯅꯔꯝꯃꯤ꯫ "ꯃꯍꯥꯔꯥꯅꯤ ꯌꯥꯏꯕꯤ, ꯀꯞꯀꯅꯨ꯫ ꯅꯅꯥꯎ ꯍꯤꯌꯥꯏꯅꯨꯕꯨ ꯅꯤꯡꯊꯧ ꯏꯁꯥꯃꯛ ꯆꯠꯇꯨꯅ ꯐꯪꯅꯅꯕ ꯊꯤꯗꯨꯅ ꯀꯣꯅꯨꯡꯗ ꯄꯨꯔꯛꯀꯅꯤ꯫ ꯅꯪꯁꯨ ꯀꯣꯅꯨꯡꯗ ꯍꯜꯂꯝꯃꯨ꯫" "ꯏꯅꯤꯡꯊꯧ, ꯏꯅꯥꯎꯕꯨ ꯐꯪꯅꯕ ꯊꯤꯗꯨꯅ ꯄꯨꯕꯤꯔꯛꯎ꯫ ꯅꯅꯥꯏ ꯅꯨꯄꯤ ꯀꯣꯅꯨꯡꯗ ꯏꯅꯤꯡꯊꯧꯒ ꯏꯅꯥꯎꯒ ꯍꯜꯂꯛꯄ ꯉꯥꯏꯖꯔꯝꯂꯒꯦ꯫" ꯑꯁꯤ ꯍꯥꯏꯗꯨꯅ ꯃꯍꯥꯔꯥꯅꯤ ꯑꯗꯣ ꯆꯠꯈꯤꯔꯝꯃꯤ꯫ ꯅꯤꯡꯊꯧ ꯂꯥꯟꯃꯤ ꯈꯔꯒ ꯃꯍꯥꯔꯥꯅꯤ ꯑꯇꯣꯝꯕꯤ ꯍꯤꯌꯥꯏꯅꯨꯕꯨ ꯊꯤꯕ ꯆꯠꯈꯤꯔꯝꯃꯤ꯫ ꯂꯥꯏꯖꯁꯨ ꯃꯃꯥ ꯍꯜꯂꯛꯄ ꯋꯥꯅ ꯉꯥꯏꯗꯨꯅ ꯂꯩꯔꯝꯃꯤ꯫ ꯃꯃꯥ ꯍꯜꯂꯛꯄ ꯎꯕꯗ ꯆꯦꯟꯁꯤꯜꯂꯛꯇꯨꯅ, "ꯏꯃꯥ ꯃꯍꯥꯔꯥꯅꯤ, ꯊꯕꯛ ꯑꯗꯣ ꯃꯥꯏ ꯄꯥꯛꯂꯕ꯭ꯔꯣ?" ꯌꯥꯏꯕꯤ ꯅꯣꯛꯇꯨꯅ, "ꯏꯃꯥꯅ ꯇꯧꯕ ꯊꯕꯛꯄꯨ ꯃꯥꯏ ꯄꯥꯛꯇꯦ ꯍꯥꯏꯕ꯭ꯔꯣ?" ꯑꯁꯤ ꯍꯥꯏꯗꯨꯅ ꯃꯃꯥ ꯃꯆꯥ ꯑꯅꯤꯗꯣ ꯅꯣꯛꯃꯤꯟꯅꯔꯝꯃꯤ꯫ ꯂꯦꯝꯕꯤ ꯃꯥꯁꯨ ꯃꯃꯥꯕꯨ ꯊꯤꯕ ꯆꯠꯂꯝꯃꯤ꯫ ꯃꯈꯣꯏꯅ ꯐꯅ ꯊꯤꯔꯕꯁꯨ ꯊꯤꯕ ꯐꯪꯂꯝꯗꯦ꯫ ꯅꯨꯃꯤꯠ ꯑꯗꯨꯃ ꯃꯍꯥꯔꯥꯅꯤ ꯍꯤꯌꯥꯏꯅꯨ ꯊꯤꯕꯗ ꯃꯇꯝ ꯍꯧꯈꯤꯔꯝꯃꯤ꯫ ꯃꯊꯪꯒꯤ ꯅꯨꯃꯤꯠꯅꯤ꯫ ꯅꯤꯡꯊꯧꯅ ꯃꯆꯥꯅꯨꯄꯤ ꯑꯅꯤꯕꯨ ꯌꯦꯡꯗꯨꯅ, "ꯏꯄꯥꯒꯤ ꯂꯥꯏꯖ ꯂꯦꯝꯕꯤ, ꯏꯄꯥꯅ ꯍꯥꯏꯈꯤꯕ ꯃꯇꯨꯡ ꯏꯟꯅ ꯊꯪꯅꯕ ꯂꯩꯕꯥꯛ ꯑꯁꯤꯗ ꯆꯠꯅꯕ ꯊꯧꯔꯥꯡ ꯇꯧꯔꯨ꯫" ꯂꯦꯝꯕꯤꯅ, "ꯏꯄꯥ ꯅꯤꯡꯊꯧ, ꯑꯣꯏꯔꯤꯕ ꯐꯤꯕꯝ ꯑꯁꯤꯗ ꯃꯇꯧ ꯀꯔꯝꯅ ꯅꯆꯥꯁꯤꯡꯅ ꯊꯪꯅꯕ ꯂꯩꯕꯥꯛꯇ ꯆꯠꯇꯨꯅ ꯂꯩꯔꯨꯒꯅꯤ?" "ꯏꯄꯥꯒꯤ ꯂꯦꯝꯕꯤ, ꯅꯪ ꯑꯗꯨꯒꯤꯗꯃꯛ ꯀꯔꯤꯁꯨ ꯈꯟꯒꯅꯨ꯫ ꯏꯄꯥ ꯅꯤꯡꯊꯧꯅ ꯅꯃꯥ ꯃꯍꯥꯔꯥꯅꯤꯕꯨ ꯐꯪꯅꯅꯕ ꯁꯣꯏꯗꯅ ꯊꯤꯒꯅꯤ꯫ ꯑꯗꯨꯒꯤꯁꯨ ꯃꯊꯛꯇ ꯑꯩꯅ ꯑꯩꯒꯤ ꯏꯇꯥꯎ ꯅꯤꯡꯊꯧꯗ ꯏꯆꯥ ꯑꯅꯤ ꯊꯥꯔꯛꯀꯦ ꯍꯥꯏꯅ ꯍꯥꯏꯈ꯭ꯔꯦ꯫ ꯅꯈꯣꯏ ꯑꯅꯤꯅ ꯆꯠꯇ꯭ꯔꯕꯗꯤ ꯑꯩꯕꯨ ꯃꯆꯤꯟ ꯊꯤꯕ ꯅꯤꯡꯊꯧꯅꯤ ꯍꯥꯏꯅ ꯍꯥꯏꯅꯈꯤꯅꯤ꯫" ꯂꯥꯏꯖ ꯑꯐꯕ ꯁꯥꯗꯨꯅ ꯍꯥꯏꯔꯛꯏ, "ꯏꯄꯥ ꯅꯤꯡꯊꯧꯒꯤ ꯃꯥꯏ ꯉꯥꯛꯅꯕ ꯅꯆꯥꯁꯤꯡ ꯊꯪꯅꯕ ꯂꯩꯕꯥꯛꯇ ꯆꯠꯆꯔꯒꯦ꯫" ꯑꯗꯨꯅꯤꯗꯅ, ꯑꯁꯨꯝꯅ ꯂꯥꯏꯖꯒ ꯂꯦꯝꯕꯤꯒꯗꯣ ꯊꯪꯅꯕ ꯂꯩꯕꯥꯛꯇ ꯆꯠꯈꯤꯔꯝꯃꯤ꯫ ꯂꯦꯝꯕꯤ ꯃꯥꯗꯤ ꯆꯠꯅꯤꯡꯗ ꯆꯠꯅꯤꯡꯗ ꯆꯠꯈꯤꯔꯝꯃꯤ꯫ ꯂꯥꯏꯖꯒ ꯂꯦꯝꯕꯤꯒꯗꯣ ꯁꯒꯣꯜ ꯇꯣꯡꯗꯨꯅ ꯂꯥꯛꯂꯝꯃꯤ꯫ ꯂꯥꯏꯖꯅ ꯂꯦꯝꯕꯤ ꯑꯗꯨꯕꯨ ꯈꯥꯝꯅꯅꯕ ꯍꯥꯏꯔꯝꯃꯤ꯫ ꯂꯥꯏꯖꯅ ꯂꯦꯝꯕꯤꯗ ꯑꯁꯨꯝꯅ ꯍꯥꯏꯔꯝꯃꯤ, "ꯂꯦꯝꯕꯤ, ꯅꯪꯒꯤ ꯐꯤꯖꯣꯜ ꯑꯗꯣ ꯁꯤ ꯑꯣꯏꯅ ꯍꯣꯡꯗꯣꯛꯎ꯫" "ꯀꯔꯤꯒꯤꯅꯣ ꯏꯆꯦ? ꯑꯩꯒꯤ ꯐꯤꯖꯣꯜ ꯑꯁꯤꯕꯨ ꯀꯔꯤ ꯇꯧꯔꯒꯦ?" ꯂꯥꯏꯖ ꯂꯦꯝꯕꯤꯗ ꯁꯥꯎꯅ ꯌꯦꯡꯗꯨꯅ, ꯐꯤꯖꯣꯜ ꯑꯁꯤ ꯁꯦꯠꯇꯨꯅ ꯍꯣꯔꯦꯟ ꯔꯥꯖꯀꯨꯃꯥꯔ ꯊꯣꯏꯍꯦꯟꯕꯒꯤ ꯃꯃꯥꯡꯗ ꯑꯩꯒꯤ ꯏꯅꯥꯏ ꯅꯨꯄꯤ ꯁꯥꯒꯗꯕꯅꯤ꯫ ꯀꯔꯤꯒꯨꯝꯕ ꯅꯪꯅ ꯅꯍꯥꯛ ꯑꯁꯦ ꯔꯥꯖꯀꯨꯃꯥꯔꯤꯅꯤ ꯍꯥꯏꯕ ꯇꯥꯔꯕꯗꯤ, ꯅꯪꯒꯤ ꯏꯃꯥ ꯃꯍꯥꯔꯥꯅꯤꯒꯤ ꯊꯋꯥꯏ ꯌꯥꯎꯗ꯭ꯔꯕ ꯍꯛꯆꯥꯡ ꯑꯣꯏꯅ ꯎꯕ ꯐꯪꯒꯅꯤ꯫" ꯂꯦꯝꯕꯤ ꯍꯧꯖꯤꯛꯇꯤ ꯋꯥꯈꯜ ꯇꯥꯔꯦ꯫ ꯏꯃꯥ ꯃꯍꯥꯔꯥꯅꯤꯕꯨ ꯐꯥꯔꯤꯕ ꯃꯃꯥꯏ ꯃꯃꯤꯠ ꯈꯨꯝꯕ ꯅꯨꯄꯥꯁꯤꯡ ꯑꯗꯨꯗꯤ ꯏꯆꯦꯅ ꯁꯤꯟꯕ ꯊꯧꯔꯥꯡ ꯑꯣꯏꯔꯦ꯫ "ꯃꯥꯅꯤ, ꯑꯩꯅ ꯁꯤꯟꯕꯅꯤ꯫ ꯅꯃꯥꯗꯣ ꯑꯋꯥꯐꯝꯗ ꯇꯥꯍꯟꯅꯤꯡꯗ꯭ꯔꯕꯗꯤ ꯑꯩꯅ ꯍꯥꯏꯕ ꯏꯜꯂꯨ꯫" ꯎꯄꯥꯏ ꯂꯩꯇ꯭ꯔꯕꯤ ꯂꯦꯝꯕꯤ ꯃꯆꯦꯅ ꯍꯥꯏꯔꯤꯕ ꯑꯗꯨꯗ ꯌꯥꯕ ꯇꯥꯔꯝꯃꯤ꯫ ꯑꯁꯨꯝꯅ ꯂꯦꯝꯕꯤ ꯃꯆꯦꯅ ꯄꯤꯔꯛꯂꯤꯕ ꯐꯤꯖꯣꯜ ꯑꯗꯨ ꯁꯦꯠꯇꯨꯅ ꯊꯪꯅꯕ ꯂꯩꯕꯥꯛ ꯇꯝꯅ ꯆꯠꯂꯝꯃꯤ꯫ ꯑꯁꯨꯝꯅ ꯂꯥꯛꯄꯅ ꯊꯪꯅꯕ ꯂꯩꯕꯥꯛꯀꯤ ꯀꯣꯅꯨꯡ ꯌꯧꯔꯛꯂꯤ꯫ ꯔꯥꯖꯀꯨꯃꯥꯔꯤ ꯑꯅꯤ ꯌꯧꯔꯛꯂꯦ ꯇꯥꯕꯗ ꯔꯥꯖꯀꯨꯃꯥꯔ ꯊꯣꯏꯍꯦꯟꯕꯁꯨ ꯔꯥꯖꯀꯨꯃꯥꯔꯤ ꯑꯅꯤꯕꯨ ꯑꯣꯛꯄ ꯊꯣꯛꯂꯛꯏ꯫ ꯔꯥꯖꯀꯨꯃꯥꯔ ꯊꯣꯏꯍꯦꯟꯕ ꯂꯦꯝꯕꯤꯕꯨ ꯎꯕꯗ ꯔꯥꯖꯀꯨꯃꯥꯔꯅ ꯂꯦꯝꯕꯤꯕꯨ ꯄꯥꯝꯕ ꯐꯥꯎꯔꯝꯃꯤ꯫ "ꯀꯔꯤ ꯈꯨꯐꯖꯅꯣ! ꯐꯤꯖꯦꯠ ꯐꯤꯒꯥꯏ ꯁꯤꯠꯄꯁꯤ ꯐꯥꯎꯕ ꯑꯁꯨꯛ ꯌꯥꯝꯅ ꯐꯖꯔꯁꯤꯅꯗꯤ ꯔꯥꯖꯀꯨꯃꯥꯔꯤꯒ ꯑꯣꯏꯔꯝꯂꯕꯗꯤ ꯀꯌꯥꯗ ꯐꯖꯅꯤ!" ꯂꯥꯏꯖꯅ ꯔꯥꯖꯀꯨꯃꯥꯔꯅ ꯈꯜꯂꯤꯕ ꯑꯗꯣ ꯊꯨꯒꯥꯏꯗꯨꯅ ꯑꯁꯨꯝꯅ ꯍꯥꯏꯔꯛꯏ, "ꯔꯥꯖꯀꯨꯃꯥꯔ, ꯑꯩ ꯔꯥꯖꯀꯨꯃꯥꯔꯤ ꯂꯥꯏꯖ, ꯃꯍꯥꯛꯅ ꯑꯩꯒꯤ ꯑꯆꯥꯟꯕꯤ ꯏꯅꯥꯏꯅꯨꯄꯤ꯫" ꯔꯥꯖꯀꯨꯃꯥꯔꯅ, "ꯔꯥꯖꯀꯨꯃꯥꯔꯤ ꯂꯦꯝꯕꯤꯗꯤ ꯌꯧꯔꯛꯇ꯭ꯔꯕ꯭ꯔꯥ?" "ꯏꯅꯥꯎ ꯂꯦꯝꯕꯤꯗꯤ ꯅꯥꯗꯨꯅ ꯂꯩꯍꯧꯔꯦ꯫" "ꯐꯔꯦ, ꯀꯣꯅꯨꯡ ꯃꯅꯨꯡꯗ ꯆꯪꯂꯁꯤ꯫" ꯑꯁꯤ ꯍꯥꯏꯗꯨꯅ ꯔꯥꯖꯀꯨꯃꯥꯔꯅ ꯂꯥꯏꯖꯒ ꯀꯣꯅꯨꯡ ꯃꯅꯨꯡꯗ ꯆꯪꯃꯤꯟꯅꯔꯛꯏ꯫ ꯂꯥꯏꯖ ꯃꯕꯨꯛꯅꯤꯡꯗ ꯈꯜꯂꯤ, "ꯔꯥꯖꯀꯨꯃꯥꯔ ꯊꯣꯏꯍꯦꯟꯕꯒꯤ ꯃꯁꯛ ꯑꯁꯤꯗꯤ ꯀꯔꯤ ꯈꯨꯐꯖꯅꯣ! ꯔꯥꯖꯀꯨꯃꯥꯔ ꯊꯣꯏꯍꯦꯟꯕꯁꯦ ꯑꯩꯒꯤ ꯑꯣꯏꯗꯕ ꯌꯥꯗ꯭ꯔꯦ꯫" ꯑꯁꯨꯝꯅ ꯅꯨꯃꯤꯠ ꯈꯔꯅꯤ ꯍꯧꯈ꯭ꯔꯦ꯫ ꯂꯥꯏꯖꯅ ꯂꯦꯝꯕꯤꯕꯨ ꯃꯤꯅꯥꯏ ꯑꯃꯒꯨꯝ ꯊꯕꯛ ꯁꯤꯖꯤꯟꯅꯔꯝꯃꯤ꯫ ꯂꯦꯝꯕꯤ ꯃꯥꯁꯨ ꯀꯔꯤꯁꯨ ꯍꯥꯏꯔꯝꯗꯦ꯫ ꯃꯆꯦꯅ ꯍꯥꯏꯔꯤꯕ ꯈꯨꯗꯤꯡꯃꯛ ꯇꯧꯔꯝꯃꯤ꯫ ꯅꯣꯡꯃ ꯂꯦꯝꯕꯤꯗꯣ ꯀꯣꯅꯨꯡꯒꯤ ꯂꯩꯀꯣꯜꯗ ꯏꯁꯤꯡ ꯆꯥꯏꯗꯨꯅ ꯂꯩꯔꯤꯉꯩ ꯔꯥꯖꯀꯨꯃꯥꯔ ꯊꯣꯏꯍꯦꯟꯕꯗꯣ ꯂꯥꯛꯏ꯫ ꯔꯥꯖꯀꯨꯃꯥꯔ ꯂꯦꯝꯕꯤꯅ ꯇꯧꯔꯤꯕꯗꯣ ꯉꯥꯏꯍꯥꯛ ꯇꯨꯃꯤꯟꯅ ꯃꯨꯟꯅ ꯌꯦꯡꯗꯨꯅ ꯂꯩꯔꯝꯃꯤ꯫ ꯔꯥꯖꯀꯨꯃꯥꯔ ꯂꯦꯝꯕꯤꯒꯤ ꯃꯅꯥꯛꯇ ꯆꯪꯗꯨꯅ, "ꯅꯍꯥꯛ ꯂꯥꯛꯄꯗꯒꯤ ꯀꯣꯅꯨꯡ ꯑꯁꯤꯒꯤ ꯂꯩꯀꯣꯜꯁꯦ ꯌꯥꯝꯅ ꯐꯖꯔꯦ꯫ ꯑꯗꯣ ꯅꯍꯥꯛꯀꯤ ꯃꯤꯡꯕꯨ ꯀꯔꯤ ꯀꯧꯕꯒꯦ?" ꯂꯦꯝꯕꯤ ꯂꯠ ꯂꯠ ꯇꯧꯗꯨꯅ, "ꯔꯥꯖꯀꯨꯃꯥꯔ, ꯑꯩꯒꯤ ꯃꯤꯡ ꯃꯤꯁꯅꯥ ꯍꯥꯏꯅ ꯀꯧꯏ꯫" "ꯃꯤꯁꯅꯥ ꯍꯥꯏꯕ, ꯅꯪꯒꯤ ꯃꯤꯡ ꯑꯁꯤꯗꯤ ꯌꯥꯝꯅ ꯐꯖꯩ꯫ ꯑꯗꯣ ꯅꯍꯥꯛ ꯑꯁꯦ ꯏꯆꯝ ꯆꯝꯕ ꯃꯤꯗꯤ ꯃꯥꯟꯗꯦ꯫ ꯑꯩꯅ ꯌꯦꯡꯕꯗ ꯔꯥꯖꯀꯨꯃꯥꯔꯤꯕꯨ ꯃꯥꯜꯂꯤ꯫" "ꯅꯠꯇꯦ ꯔꯥꯖꯀꯨꯃꯥꯔ, ꯑꯩꯍꯥꯛ ꯑꯁꯦ ꯔꯥꯖꯀꯨꯃꯥꯔꯤꯒꯤ ꯃꯅꯥꯏ ꯅꯨꯄꯤꯅꯤ꯫ ꯑꯩꯍꯥꯛꯇꯤ ꯇꯣꯟꯕꯗꯒꯤ ꯇꯣꯜꯂꯕꯤꯅꯤ ꯔꯥꯖꯀꯨꯃꯥꯔ꯫ ꯑꯩ ꯍꯥꯟꯖꯔꯝꯂꯒꯦ꯫" ꯑꯁꯤ ꯍꯥꯏꯗꯨꯅ ꯂꯦꯝꯕꯤꯗꯣ ꯆꯠꯈꯤꯔꯝꯃꯤ꯫ ꯂꯥꯏꯖꯅ ꯂꯦꯝꯕꯤꯗ ꯑꯁꯨꯝꯅ ꯍꯥꯏꯔꯝꯃꯤ, "ꯍꯩ, ꯃꯤꯅꯥꯏ ꯅꯨꯄꯤ, ꯀꯔꯤꯒꯤ ꯐꯝꯗꯨꯅ ꯂꯩꯔꯤꯕꯅꯣ? ꯑꯩꯒꯤ ꯐꯤ ꯑꯃꯣꯠꯄ ꯃꯌꯥꯝ ꯂꯩꯕ ꯑꯗꯣ ꯑꯃꯨꯛꯇ ꯁꯦꯡꯅ ꯁꯨꯗꯣꯛꯂꯨꯆꯣ꯫" "ꯍꯣꯏ, ꯏꯆꯦ꯫" ꯂꯥꯏꯖ ꯁꯥꯎꯅ, "ꯍꯩ, ꯃꯤꯅꯥꯏ ꯅꯨꯄꯤ, ꯑꯩꯅ ꯅꯉꯣꯟꯗ ꯀꯔꯤ ꯍꯥꯏ? ꯑꯩꯉꯣꯟꯗ ꯔꯥꯖꯀꯨꯃꯥꯔꯤ ꯍꯥꯏꯅ ꯀꯧ ꯍꯥꯏꯕ ꯅꯠꯇ꯭ꯔꯣ?" "ꯐꯒꯅꯤ ꯔꯥꯖꯀꯨꯃꯥꯔꯤ꯫" ꯂꯦꯝꯕꯤ ꯐꯤ ꯃꯌꯥꯝ ꯑꯗꯨ ꯄꯨꯗꯨꯅ ꯁꯨꯕ ꯆꯠꯈꯤꯔꯝꯃꯤ꯫ ꯔꯥꯖꯀꯨꯃꯥꯔꯤ ꯂꯥꯏꯖꯅ ꯂꯦꯝꯕꯤꯕꯨ ꯌꯥꯝꯅ ꯑꯣꯠꯄꯤꯔꯝꯃꯤ꯫ ꯂꯦꯝꯕꯤ ꯃꯥꯁꯨ ꯃꯆꯦꯒꯤ ꯃꯤꯑꯣꯠ ꯃꯤꯅꯩꯗꯣ ꯈꯥꯡꯂꯝꯃꯤ꯫ ꯅꯣꯡꯃꯒꯤ ꯅꯨꯃꯤꯠꯅꯤ, ꯂꯦꯝꯕꯤꯗꯣ ꯀꯣꯅꯨꯡꯒꯤ ꯂꯩꯀꯣꯜꯗ ꯐꯝꯂꯤ꯫ "ꯑꯩꯕꯨ ꯑꯁꯨꯝꯅ ꯀꯌꯥꯝꯅ ꯀꯨꯏꯅ ꯂꯩꯈꯤꯒꯅꯤ?" ꯑꯁꯤ ꯈꯟꯗꯨꯅ ꯂꯩꯔꯤꯉꯩ ꯆꯝꯄ꯭ꯔꯥ ꯑꯗꯣ ꯃꯈꯥꯗ ꯇꯥꯗꯨꯅ ꯈꯪꯍꯧꯗꯅ ꯆꯝꯄ꯭ꯔꯥ ꯄꯥꯝꯕꯤ ꯐꯖꯕ ꯑꯃ ꯍꯧꯔꯛꯂꯝꯃꯤ꯫ ꯃꯇꯧ ꯑꯗꯨ ꯎꯕꯗ ꯂꯦꯝꯕꯤ ꯃꯥꯗꯤ ꯉꯛꯄꯅ ꯂꯣꯏꯔꯦ꯫ ꯅꯨꯃꯤꯠ ꯑꯗꯨꯗ ꯑꯍꯜ ꯅꯨꯄꯤ ꯑꯃꯅ ꯍꯥꯏꯔꯝꯕꯗꯣ ꯅꯤꯡꯁꯤꯡꯂꯛꯏ꯫ ꯆꯝꯄ꯭ꯔꯥ ꯄꯥꯝꯕꯤ ꯑꯗꯨꯗꯒꯤ ꯑꯁꯨꯝꯅ ꯍꯥꯏꯔꯛꯏ, "ꯂꯦꯝꯕꯤ, ꯑꯩꯍꯥꯛ ꯑꯁꯦ ꯅꯪꯅ ꯅꯨꯃꯤꯠ ꯑꯗꯨꯗ ꯑꯔꯥꯝ ꯈꯧꯔꯥꯡꯕ ꯀꯣꯛꯍꯟꯈꯤꯕ ꯑꯍꯜ ꯅꯨꯄꯤ ꯑꯗꯨꯅꯤ꯫ ꯍꯧꯖꯤꯛꯇꯤ ꯅꯪꯒꯤ ꯑꯋꯥꯕ ꯄꯨꯝꯕ ꯀꯣꯛꯂꯗꯧꯕꯅꯤ꯫" "ꯑꯩꯒꯤ ꯑꯋꯥꯕ ꯀꯣꯛꯂꯅꯤ ꯍꯥꯏꯕ? ꯃꯇꯧ ꯀꯔꯝꯅ ꯑꯩꯒꯤ ꯑꯋꯥꯕ ꯀꯣꯛꯀꯗꯧꯔꯤꯕꯅꯣ?" ꯆꯝꯄ꯭ꯔꯥ ꯄꯥꯝꯕꯤ ꯑꯗꯨꯅ ꯂꯦꯝꯕꯤꯗ ꯋꯥ ꯈꯔ ꯍꯥꯏꯔꯝꯃꯤ꯫ ꯂꯦꯝꯕꯤꯒ ꯆꯝꯄ꯭ꯔꯥ ꯄꯥꯝꯕꯤ ꯑꯗꯨꯒ ꯋꯥꯔꯤ ꯁꯥꯔꯤꯕꯗꯣ ꯂꯥꯟꯃꯤ ꯑꯃꯅ ꯎꯔꯗꯨꯅ ꯄꯥꯎ ꯑꯗꯣ ꯅꯤꯡꯊꯧꯗ ꯇꯝꯂꯝꯃꯤ꯫ ꯅꯤꯡꯊꯧꯒ ꯂꯥꯟꯃꯤ ꯑꯗꯨꯒ ꯂꯦꯝꯕꯤꯅ ꯂꯩꯔꯤꯕ ꯃꯐꯝ ꯑꯗꯨꯗ ꯂꯥꯛꯇꯨꯅ ꯑꯁꯨꯝꯅ ꯍꯥꯏꯔꯝꯃꯤ, "ꯅꯪꯒ ꯆꯝꯄ꯭ꯔꯥ ꯄꯥꯝꯕꯤ ꯑꯁꯤꯒ ꯋꯥꯔꯤ ꯁꯥꯟꯅꯩ ꯍꯥꯏꯔꯤꯕꯁꯦ ꯑꯆꯨꯝꯕꯔꯥ? ꯃꯤꯅꯝꯕ ꯉꯥꯡꯒꯦ ꯈꯟꯒꯅꯨ, ꯑꯁꯦꯡꯕꯗꯣ ꯍꯥꯏꯌꯨ꯫ ꯅꯪꯒ ꯆꯝꯄ꯭ꯔꯥ ꯄꯥꯝꯕꯤ ꯑꯁꯤꯒ ꯋꯥꯔꯤ ꯁꯥꯕꯗꯣ ꯂꯥꯟꯃꯤ ꯑꯁꯤꯅ ꯎꯍꯧꯔꯕꯅꯤ꯫" "ꯑꯆꯨꯝꯕꯅꯤ ꯏꯅꯤꯡꯊꯧ, ꯑꯩꯒ ꯆꯝꯄ꯭ꯔꯥ ꯄꯥꯝꯕꯤ ꯑꯁꯤꯒ ꯋꯥꯔꯤ ꯁꯥꯟꯅꯖꯩ꯫ ꯆꯝꯄ꯭ꯔꯥ ꯄꯥꯝꯕꯤ ꯑꯁꯦ ꯑꯆꯝꯕ ꯆꯝꯄ꯭ꯔꯥ ꯄꯥꯝꯕꯤ ꯅꯠꯇꯦ꯫ ꯑꯁꯦꯡꯕ ꯑꯆꯨꯝꯕ ꯉꯥꯡꯕꯗ ꯆꯝꯄ꯭ꯔꯥ ꯑꯃ ꯀꯦꯜꯂꯛꯀꯅꯤ꯫ ꯑꯗꯨꯒ ꯑꯔꯥꯟꯕ ꯉꯥꯡꯂꯒꯅ ꯀꯔꯤ ꯇꯧꯔꯛꯀꯗꯧꯔꯤꯕ?" "ꯑꯔꯥꯟꯕ ꯉꯥꯡꯂꯒꯅ ꯆꯝꯄ꯭ꯔꯥ ꯑꯁꯦ ꯀꯦꯜꯂꯛꯑꯣꯏ꯫" "ꯐꯔꯦ, ꯑꯗꯨꯗꯤ ꯍꯌꯦꯡ ꯆꯥꯡꯌꯦꯡ ꯇꯧꯔꯁꯤ꯫" ꯑꯁꯤ ꯍꯥꯏꯗꯨꯅ ꯍꯥꯏꯅꯔꯝꯃꯤ꯫ ꯃꯈꯣꯏꯅ ꯁꯥꯟꯅꯔꯤꯕꯗꯣ ꯂꯥꯏꯖ ꯃꯥꯅ ꯇꯥꯔꯝꯃꯤ꯫ ꯂꯥꯏꯖ ꯃꯕꯨꯛꯅꯤꯡꯗ ꯑꯁꯨꯝꯅ ꯈꯜꯂꯤ, "ꯑꯩꯒꯤ ꯑꯁꯦꯡꯕ ꯑꯆꯨꯝꯕꯁꯦ ꯈꯪꯈꯤꯕ ꯇꯥꯔꯦ꯫ ꯑꯗꯨꯅ ꯆꯝꯄ꯭ꯔꯥ ꯄꯥꯝꯕꯤ ꯑꯁꯤꯕꯨ ꯌꯥꯟꯊꯠꯍꯟꯕ ꯇꯥꯔꯦ꯫" ꯑꯁꯤ ꯈꯟꯗꯨꯅ ꯂꯥꯟꯃꯤ ꯑꯃꯕꯨ ꯁꯦꯟ ꯄꯤꯗꯨꯅ ꯅꯦꯛꯂꯒ ꯆꯝꯄ꯭ꯔꯥ ꯄꯥꯝꯕꯤ ꯑꯗꯨꯕꯨ ꯌꯥꯟꯅꯅꯕ ꯍꯥꯏꯔꯝꯃꯤ꯫ ꯂꯥꯟꯃꯤ ꯑꯗꯨꯁꯨ ꯁꯦꯟꯕꯨ ꯄꯥꯝꯕꯅ ꯂꯥꯏꯖꯅ ꯍꯥꯏꯔꯤꯕꯗꯨ ꯌꯥꯔꯝꯃꯤ꯫ ꯂꯥꯟꯃꯤ ꯑꯗꯨꯅ ꯆꯝꯄ꯭ꯔꯥ ꯄꯥꯝꯕꯤ ꯑꯗꯨꯕꯨ ꯌꯥꯟꯒꯦ ꯇꯧꯕꯗ ꯆꯪꯂꯝꯗꯦ꯫ ꯐꯅ ꯀꯟꯅ ꯍꯣꯠꯅꯔꯕꯁꯨ ꯌꯥꯟꯕꯗꯤ ꯉꯝꯂꯝꯗꯦ꯫ ꯂꯥꯟꯃꯤ ꯑꯗꯣ ꯔꯥꯖꯀꯨꯃꯥꯔꯤ ꯂꯥꯏꯖꯒꯤ ꯃꯅꯥꯛꯇ ꯂꯥꯛꯇꯨꯅ ꯆꯝꯄ꯭ꯔꯥ ꯄꯥꯝꯕꯤ ꯑꯗꯨ ꯌꯥꯟꯕ ꯉꯝꯗ꯭ꯔꯦ ꯍꯥꯏꯗꯨꯅ ꯍꯥꯏꯔꯝꯃꯤ꯫ ꯃꯗꯨꯗ ꯂꯥꯏꯖꯅ ꯑꯁꯨꯝꯅ ꯍꯥꯏꯔꯛꯏ, "ꯅꯪꯅ ꯆꯝꯄ꯭ꯔꯥ ꯄꯥꯝꯕꯤ ꯑꯗꯨꯕꯨ ꯌꯥꯟꯕ ꯉꯝꯗ꯭ꯔꯕꯗꯤ ꯄꯥꯝꯕꯤ ꯑꯗꯨꯗ ꯄꯥꯜꯂꯤꯕ ꯆꯝꯄ꯭ꯔꯥꯁꯤꯡꯗꯣ ꯂꯣꯏꯅ ꯍꯦꯛꯂꯛꯎ꯫" "ꯐꯒꯅꯤ ꯔꯥꯖꯀꯨꯃꯥꯔꯤ꯫" ꯂꯥꯟꯃꯤ ꯑꯗꯨꯅ ꯆꯝꯄ꯭ꯔꯥ ꯄꯥꯝꯕꯤ ꯑꯗꯨꯗ ꯄꯥꯜꯂꯤꯕ ꯆꯝꯄ꯭ꯔꯥꯁꯤꯡ ꯑꯗꯨꯕꯨ ꯂꯣꯏꯅ ꯍꯦꯛꯂꯝꯃꯤ꯫ ꯑꯗꯨꯝꯅ ꯇꯧꯔꯕꯗ ꯂꯥꯏꯖꯗꯣ ꯅꯨꯡꯉꯥꯏꯅ ꯇꯨꯝꯈꯤꯔꯝꯃꯤ꯫ ꯃꯊꯪꯒꯤ ꯅꯨꯃꯤꯠꯅꯤ꯫ ꯃꯈꯣꯏ ꯄꯨꯟꯅ ꯆꯝꯄ꯭ꯔꯥ ꯍꯧꯔꯤꯕ ꯑꯗꯨꯒꯤ ꯃꯅꯥꯛꯇ ꯂꯥꯛꯂꯝꯃꯤ꯫ ꯑꯗꯨꯕꯨ ꯑꯉꯛꯄꯅꯤ, ꯉꯔꯥꯡꯗ ꯂꯣꯏꯅ ꯍꯦꯛꯈ꯭ꯔꯕ ꯆꯝꯄ꯭ꯔꯥ ꯑꯗꯣ ꯑꯃꯨꯛ ꯐꯖꯅ ꯄꯥꯜꯂꯝꯃꯤ꯫ ꯃꯗꯨ ꯎꯕꯗ ꯂꯥꯏꯖꯗꯤ ꯌꯥꯝꯅ ꯄꯥꯈꯠꯂꯝꯃꯤ꯫ ꯔꯥꯖꯀꯨꯃꯥꯔ ꯂꯦꯝꯕꯤꯗ ꯌꯦꯡꯗꯨꯅ, "ꯑꯁꯦꯡꯕ ꯑꯆꯨꯝꯕ ꯍꯥꯏꯕꯗ ꯆꯝꯄ꯭ꯔꯥ ꯑꯃ ꯀꯦꯜꯂꯤ ꯍꯥꯏꯕ ꯅꯠꯇ꯭ꯔꯣ? ꯑꯗꯨꯗꯤ ꯍꯪꯂꯒꯦ, ꯅꯍꯥꯛ ꯑꯁꯦ ꯀꯅꯥꯅꯣ? ꯅꯍꯥꯛ ꯔꯥꯖꯀꯨꯃꯥꯔꯤ ꯑꯃ ꯅꯠꯇꯕ꯭ꯔꯥ?" ꯂꯦꯝꯕꯤ ꯃꯆꯦꯗ ꯑꯃꯨꯛ ꯌꯦꯡ, ꯔꯥꯖꯀꯨꯃꯥꯔꯗ ꯑꯃꯨꯛ ꯌꯦꯡ ꯇꯧꯗꯨꯅ ꯍꯥꯏꯔꯛꯏ, "ꯆꯨꯝꯃꯤ, ꯑꯩꯍꯥꯛ ꯔꯥꯖꯀꯨꯃꯥꯔꯤ ꯂꯦꯝꯕꯤꯅꯤ꯫" ꯂꯦꯝꯕꯤꯅ ꯑꯗꯨꯝꯅ ꯍꯥꯏꯕꯒ ꯆꯝꯄ꯭ꯔꯥ ꯑꯃ ꯀꯦꯜꯂꯛꯏ꯫ "ꯑꯗꯨꯒ ꯀꯔꯤꯒꯤꯅꯣ ꯅꯪꯅ ꯃꯐꯝ ꯑꯁꯤꯗ ꯃꯤꯅꯥꯏ ꯁꯥꯗꯨꯅ ꯂꯩꯔꯤꯕꯗꯤ?" ꯂꯦꯝꯕꯤ ꯑꯁꯦꯡꯕ ꯑꯆꯨꯝꯕꯗꯣ ꯔꯥꯖꯀꯨꯃꯥꯔꯗ ꯂꯤꯔꯝꯃꯤ꯫ ꯍꯟꯗꯛꯃꯨꯛꯁꯨ ꯆꯝꯄ꯭ꯔꯥ ꯑꯃ ꯀꯦꯜꯂꯛꯏ꯫ ꯂꯥꯏꯖꯅ, "ꯔꯥꯖꯀꯨꯃꯥꯔ, ꯃꯥꯅ ꯍꯥꯏꯔꯤꯕꯁꯦ ꯑꯔꯥꯟꯕꯅꯤ꯫ ꯃꯍꯥꯛ ꯔꯥꯖꯀꯨꯃꯥꯔꯤ ꯅꯠꯇꯦ꯫ ꯂꯥꯏꯖꯅ ꯍꯥꯏꯔꯤꯕꯗꯣ ꯑꯔꯥꯟꯕ ꯑꯣꯏꯕꯅ ꯆꯝꯄ꯭ꯔꯥ ꯀꯦꯜꯂꯛꯎ ꯍꯥꯏꯕ ꯌꯥꯔꯝꯗꯦ꯫" ꯔꯥꯖꯀꯨꯃꯥꯔ ꯁꯥꯎꯅ, "ꯔꯥꯖꯀꯨꯃꯥꯔ ꯑꯩꯉꯣꯟꯗ ꯑꯣꯏꯗꯕ ꯉꯥꯡꯕ꯫ ꯂꯥꯟꯃꯤꯁꯥ, ꯔꯥꯖꯀꯨꯃꯥꯔꯤ ꯂꯥꯏꯖꯕꯨ ꯀꯩꯁꯨꯝꯁꯪꯗ ꯃꯄꯨꯟꯁꯤ ꯆꯨꯞꯄ ꯊꯝꯃꯨ꯫" ꯂꯦꯝꯕꯤꯅ, "ꯅꯠꯇꯦ ꯔꯥꯖꯀꯨꯃꯥꯔ, ꯃꯍꯥꯛ ꯑꯁꯦ ꯑꯩꯒꯤ ꯏꯆꯦꯅꯤ꯫ ꯃꯍꯥꯛꯄꯨ ꯀꯩꯁꯨꯝꯁꯪꯗꯗꯤ ꯊꯝꯕꯤꯒꯅꯨ꯫ ꯏꯆꯦꯅ ꯂꯥꯟꯈꯤꯕ ꯄꯨꯝꯕ ꯃꯅꯥꯎ ꯑꯩꯅ ꯃꯍꯨꯠ ꯁꯤꯟꯗꯨꯅ ꯂꯥꯜꯂꯦ ꯍꯥꯏꯅ ꯍꯥꯏꯖꯔꯤ꯫ ꯑꯩꯒꯤ ꯏꯆꯦꯕꯨ ꯀꯩꯁꯨꯝꯁꯪꯗ ꯊꯝꯕꯤꯒꯅꯨ ꯔꯥꯖꯀꯨꯃꯥꯔ꯫" ꯂꯥꯏꯖ ꯉꯁꯤ ꯃꯅꯥꯎꯒꯤ ꯃꯇꯧ ꯑꯁꯤꯗ ꯃꯍꯥꯛ ꯋꯥꯈꯜ ꯇꯥꯔꯛꯏ꯫ "ꯏꯆꯦꯒꯤ ꯂꯦꯝꯕꯤ, ꯏꯆꯦꯅ ꯄꯨꯛꯆꯦꯜ ꯄꯤꯛꯂꯨꯕꯅ ꯏꯅꯥꯎꯒꯤ ꯅꯐꯝꯗ ꯌꯥꯝꯅ ꯂꯥꯟꯈ꯭ꯔꯦ꯫ ꯅꯪ ꯏꯆꯦꯕꯨ ꯑꯃꯨꯛꯇ ꯉꯥꯛꯄꯤꯌꯨ꯫" "ꯍꯥꯏꯍꯩꯗꯤꯌꯦ ꯏꯆꯦ, ꯑꯗꯨꯝꯅ ꯍꯥꯏꯒꯅꯨ꯫" ꯑꯁꯤ ꯍꯥꯏꯗꯨꯅ ꯃꯆꯤꯟ ꯃꯅꯥꯎꯗꯣ ꯅꯨꯡꯁꯤꯅ ꯀꯣꯟꯅꯩ꯫ ꯔꯥꯖꯀꯨꯃꯥꯔꯅ, "ꯂꯦꯝꯕꯤ, ꯅꯍꯥꯛꯄꯨ ꯑꯩꯅ ꯂꯩꯕꯥꯛ ꯑꯁꯤꯒꯤ ꯃꯕꯦꯝꯃ ꯑꯣꯏꯍꯜꯂꯒꯦ ꯍꯥꯏꯅ ꯈꯜꯂꯤ꯫ ꯅꯪꯒꯤ ꯑꯄꯥꯝꯕꯗꯣ ꯍꯥꯏꯌꯨ꯫ ꯔꯥꯖꯀꯨꯃꯥꯔꯒꯤ ꯑꯄꯥꯝꯕꯗꯣ ꯑꯩꯒꯤꯁꯨ ꯑꯄꯥꯝꯕꯅꯤ꯫" ꯑꯁꯨꯝꯅ ꯌꯥꯅꯔꯗꯨꯅ ꯅꯤꯡꯊꯧ ꯄꯣꯏꯔꯩꯒꯤ ꯂꯩꯕꯥꯛꯇ ꯆꯠꯂꯝꯃꯤ꯫ ꯂꯥꯏꯖꯅ ꯋꯥꯔꯤ ꯄꯨꯝꯕ ꯂꯤꯕꯗꯒꯤ ꯅꯤꯡꯊꯧꯁꯨ ꯈꯪꯂꯦ꯫ ꯌꯥꯏꯕꯤꯁꯨ ꯋꯥꯈꯜ ꯇꯥꯔꯛꯏ꯫ ꯔꯥꯖꯀꯨꯃꯥꯔ ꯊꯣꯏꯍꯦꯟꯕꯒ ꯔꯥꯖꯀꯨꯃꯥꯔꯤ ꯂꯦꯝꯕꯤꯒꯁꯨ ꯆꯥꯎꯅ ꯂꯨꯍꯣꯡꯂꯝꯃꯤ꯫ ꯑꯁꯨꯝꯅ ꯅꯨꯡꯉꯥꯏꯅ ꯄꯥꯟꯈꯤꯔꯝꯃꯤ꯫